ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯖꯦꯅꯤꯁ ꯊꯧꯅꯥꯎꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯅꯨꯃꯤꯗꯥꯡ ꯋꯥꯏꯔꯝꯒꯤ ꯃꯇꯝꯅꯤ꯫ ꯂꯩꯀꯥꯏ ꯃꯤꯌꯥꯝ ꯑꯗꯨ ꯀꯣꯏꯆꯦꯟ ꯆꯦꯟꯅꯩ, ꯀꯔꯤꯕꯨ ꯂꯩꯔꯤꯕ? ꯀꯔꯤ ꯃꯔꯝꯒꯤ? ꯃꯇꯧ ꯑꯗꯨꯗ ꯅꯨꯄꯤꯗꯨꯁꯨ ꯃꯈꯨꯠ ꯑꯗꯨꯗ ꯅꯣꯕꯥꯞ ꯑꯃ ꯄꯥꯏ, ꯌꯥꯝꯅ ꯉꯛꯅ ꯌꯦꯡꯂꯤ꯫ ꯑꯋꯥꯡꯒꯤ ꯂꯝꯕꯤ ꯃꯆꯥ ꯑꯃ ꯂꯩꯔꯤꯕꯗꯣꯝꯗꯅꯤ ꯃꯤꯌꯥꯝ ꯄꯨꯝꯕꯗꯨ ꯂꯣꯏꯅ ꯆꯪꯅꯈꯤꯕꯗꯨ꯫ ꯀꯅꯥꯒꯤ ꯑꯍꯜ ꯑꯉꯥꯡ ꯄꯥꯈꯪ ꯈꯥꯏꯗ ꯃꯇꯧ ꯑꯗꯨꯗ ꯅꯨꯄꯤꯗꯨꯁꯨ ꯄꯥꯈꯠꯄꯒꯤ ꯃꯇꯧꯒꯨꯝꯅ ꯇꯧꯔꯤ꯫ ꯑꯁꯨꯝ ꯌꯦꯡꯂꯝꯕꯗꯒꯤ ꯉꯥꯏꯍꯥꯛꯀꯤ ꯃꯇꯨꯡ ꯇꯥꯔꯛꯏ ꯃꯤ ꯀꯞꯅ ꯂꯥꯎꯅꯕꯒꯤ ꯃꯈꯣꯜ ꯑꯃꯈꯛ꯫ ꯀꯣꯟꯅ ꯂꯥꯛꯄ ꯑꯍꯜ ꯑꯃꯅꯤ ꯑꯃꯁꯨ ꯃꯆꯤꯟꯗ ꯋꯥꯔꯤ ꯁꯥꯗꯨꯅ ꯆꯠꯈꯤꯕꯗꯨ ꯈꯖꯤꯛꯁꯨ ꯇꯥꯍꯧꯏ꯫ ꯑꯁꯨꯝꯅ ꯍꯥꯏꯅꯈꯤꯕꯗꯨ, "ꯑꯣ, ꯉꯁꯥꯏ ꯑꯌꯨꯛ ꯂꯩꯇꯕꯅꯤ꯫ ꯃꯆꯥ ꯃꯁꯨ ꯁꯨꯗꯕꯒꯤ, ꯄꯣꯠꯂꯣꯏꯕ ꯌꯥꯗꯕꯒꯤ ꯍꯧꯖꯤꯛ ꯃꯊꯧ ꯃꯉꯝ ꯄꯥꯡꯊꯣꯛꯀꯅꯤ ꯍꯥꯏꯅꯦ꯫" ꯑꯃꯅ ꯑꯃꯨꯛ, "ꯑꯣꯟꯊꯣꯛꯅ ꯄꯥꯝꯃꯨꯈ꯭ꯔꯦꯗ, ꯌꯥꯝꯅ ꯐꯕ ꯑꯍꯜꯅꯦꯃꯤ꯫" ꯈꯖꯤꯛ ꯇꯥꯕꯗꯗ ꯈꯪꯂꯤ ꯂꯩꯀꯥꯏ ꯑꯁꯤꯗ ꯃꯤ ꯂꯩꯇꯕ ꯑꯃ ꯌꯥꯎꯔꯦ ꯍꯥꯏꯕꯗꯨ꯫ ꯊꯋꯥ ꯁꯥꯗ ꯃꯈꯨꯠꯇ ꯅꯣꯕꯥꯞ ꯑꯃ ꯄꯥꯏ ꯀꯣꯟꯊꯣꯡ ꯑꯗꯨ ꯂꯦꯞꯂꯝꯃꯤ ꯅꯨꯄꯤꯗꯨ ꯈꯖꯤꯛ ꯑꯀꯤꯕ ꯄꯣꯛꯇꯨꯅ ꯃꯌꯨꯝ ꯇꯝꯅ ꯄ꯭ꯔꯞ ꯄ꯭ꯔꯞ ꯆꯪꯁꯤꯜꯂꯛꯇꯨꯅ ꯃꯥꯡꯒꯣꯜꯗꯨꯗ ꯐꯝꯃꯤ, ꯑꯗꯨꯒ ꯃꯃꯥꯕꯨ ꯀꯧꯗꯨꯅ ꯍꯥꯏꯔꯛꯏ, "ꯏꯃꯥ! ꯑꯣ ꯏꯃꯥ! ꯇꯥꯕ꯭ꯔꯣ?" ꯇꯥꯃꯜꯂꯛꯇ꯭ꯔꯕꯗꯨꯗꯗꯤ ꯈꯖꯤꯛ ꯁꯥꯎꯕ ꯃꯥꯟꯅ ꯈꯣꯟꯖꯦꯜꯗꯨ ꯀꯜꯂꯞ ꯇꯧꯅ, "ꯑꯣ ꯄꯜꯂꯦ ꯃꯄꯣꯛꯄꯤ! ꯅꯅꯥꯗꯨꯕꯨ ꯑꯝꯇ ꯍꯨꯠꯇ꯭ꯔꯕꯣ?" ꯃꯆꯥꯒꯤ ꯈꯨꯀꯧ ꯆꯥꯛꯀꯧ ꯑꯗꯨꯗ ꯃꯃꯥ ꯏꯕꯦꯝꯃ ꯕꯤꯅꯥꯁꯨ ꯈꯖꯤꯛ ꯈꯣꯟꯖꯦꯜ ꯀꯟꯅ, "ꯀꯩꯗꯧꯔꯒꯦ ꯍꯥ? ꯀꯩꯗꯧꯔꯒꯦꯕ? ꯉꯁꯥꯏꯗꯒꯤ ꯂꯩꯀꯥꯏ ꯀꯣꯏꯕ ꯌꯥꯕ ꯀꯣꯏꯔꯨꯔꯒ ꯍꯧꯖꯤꯛ ꯈꯛꯇ ꯍꯜꯂꯛꯂꯒ ꯂꯥꯛ ꯂꯥꯛꯇꯅ ꯀꯧꯔꯤꯕꯗꯨꯕꯣ?" "ꯏꯃꯥ, ꯑꯋꯥꯡꯒꯤ ꯀꯅꯥ ꯂꯩꯇꯕ ꯌꯥꯎꯒꯦ?" "ꯑꯁ, ꯃꯃꯥꯡꯒꯤ ꯃꯥꯃ ꯆꯥꯎꯕꯟꯗꯣ ꯂꯩꯇ꯭ꯔꯦ꯫ ꯑꯩꯁꯨ ꯉꯥꯏꯍꯥꯛ ꯌꯧꯔꯨꯒꯗꯕꯅꯤ ꯇꯧꯔꯤꯁꯦ꯫" ꯃꯃꯥꯒꯤ ꯋꯥ ꯑꯗꯨꯗ ꯕꯁꯟꯇꯤ ꯈꯖꯤꯛ ꯄꯥꯈꯠꯅ ꯍꯥꯏꯔꯛꯏ, "ꯀꯔꯤ? ꯌꯥꯔꯣꯏꯀꯣ, ꯆꯠꯂꯗꯤ ꯄꯨꯟꯅ ꯆꯠꯁꯤ꯫ ꯑꯩ ꯏꯇꯣꯝꯇ ꯌꯨꯝꯗ ꯂꯩꯍꯧꯕꯒ ꯉꯝꯃꯔꯣꯏ꯫" "ꯍꯩ, ꯇꯥꯅꯤꯡꯗꯦꯀꯣ꯫ ꯃꯤꯒꯤ ꯑꯁꯤꯕ ꯃꯗꯨꯗ ꯂꯩꯁꯥꯕꯤ ꯅꯪ ꯆꯪꯂꯒ ꯀꯩꯗꯧꯒꯦꯒꯦ? ꯍꯩ, ꯏꯟꯈꯠꯂꯛꯄ ꯅꯣꯏꯅꯅꯦ, ꯁꯤꯒꯨꯝꯕ ꯑꯁꯤ ꯑꯅꯥ ꯌꯥꯎꯕ ꯆꯠꯄꯁꯤ ꯇꯧꯍꯩꯗꯦꯅꯦ ꯅꯣꯏꯕꯣ꯫" ꯕꯁꯟꯇꯤ ꯈꯔ ꯀꯦꯁꯤꯟꯅꯕꯒꯤ ꯃꯑꯣꯡꯗ, "ꯏꯃꯥ, ꯑꯩꯗꯤ ꯉꯝꯃꯣꯏꯀꯣ, ꯌꯨꯝꯗ ꯏꯇꯣꯝꯇ ꯂꯩꯕ ꯀꯤꯖꯩ꯫" ꯃꯆꯥꯒꯤ ꯃꯇꯧ ꯑꯁꯤꯗ ꯕꯤꯅꯥꯗꯤ ꯍꯦꯟꯗꯨꯝ ꯁꯥꯎꯅꯤꯡꯗꯨꯅ, "ꯍꯩ, ꯂꯩꯁꯥꯕꯤ ꯑꯔꯤꯕꯤ, ꯆꯥꯛ ꯇꯨꯝ ꯊꯣꯡꯉꯨꯁꯨ ꯆꯠꯂꯨ꯫ ꯇꯥꯅꯤꯡꯗꯕ ꯋꯥꯗꯅꯦ ꯋꯥꯊꯤ ꯋꯥꯔꯦꯝ ꯉꯥꯡꯂꯛꯀꯅꯨꯀꯣ꯫" ꯃꯃꯥꯅ ꯐꯅ ꯍꯥꯏꯔꯕꯁꯨ ꯕꯁꯟꯇꯤꯗꯤ ꯌꯨꯝꯗ ꯃꯇꯣꯝꯇ ꯂꯩꯍꯧꯕ ꯀꯤ ꯍꯥꯏꯗꯨꯅ ꯃꯃꯥꯗ ꯑꯗꯨꯃꯛ ꯅꯤꯡꯉꯥꯏ ꯇꯧꯔꯤ꯫ ꯃꯁꯥꯒꯤ ꯈꯔ ꯍꯦꯟꯅ ꯀꯤꯒꯟꯕ ꯃꯤꯑꯣꯏꯅꯤ ꯕꯁꯟꯇꯤ ꯑꯁꯤ꯫ ꯃꯆꯥꯒꯤ ꯃꯇꯧ ꯑꯁꯤꯗ ꯃꯃꯥ ꯏꯕꯦꯝꯃ ꯕꯤꯅꯥꯁꯨ ꯎꯄꯥꯏ ꯂꯩꯇ ꯄꯨꯟꯅ ꯆꯠꯄꯗ ꯑꯗꯨꯃꯛ ꯇꯥꯔꯦ꯫ ꯉꯥꯏꯍꯥꯛꯀꯤ ꯃꯇꯨꯡ ꯁꯪꯁꯀꯥꯔ ꯇꯧꯕꯗꯨꯁꯨ ꯂꯣꯏꯔꯗꯨꯅ ꯃꯤꯌꯥꯝ ꯄꯨꯝꯕꯗꯨ ꯂꯣꯏꯅ ꯍꯜꯂꯛꯅꯔꯦ꯫ ꯁꯣꯝꯗ ꯕꯤꯅꯥꯒ ꯕꯁꯟꯇꯤꯒꯁꯨ ꯑꯁꯤꯐꯝ ꯑꯗꯨꯗ ꯅꯨꯡꯉꯥꯏꯇꯅ ꯀꯔꯝ ꯇꯧꯕꯅꯣ ꯀꯝꯗꯧꯕꯅꯣ ꯍꯥꯏꯅ ꯍꯪꯂꯤ꯫ ꯆꯥꯎꯕꯟꯒꯤ ꯂꯣꯏꯅꯕꯤ ꯏꯕꯦꯝ ꯄꯤꯁꯛꯇꯤ ꯑꯣꯛ ꯈꯣꯡꯕ ꯃꯈꯩ ꯀꯞꯄꯤ, ꯃꯄꯨꯔꯣꯏꯕꯅ ꯂꯩꯇꯕ ꯑꯁꯤꯗ꯫ ꯑꯗꯨꯕꯨ ꯃꯆꯥ ꯃꯃꯧ ꯑꯣꯏꯕꯁꯤꯡꯒꯤ ꯃꯐꯝꯗꯗꯤ ꯀꯌꯥ ꯑꯋꯥꯕꯒꯤ ꯃꯥꯏꯊꯣꯡ ꯎꯗꯦ꯫ ꯕꯤꯅꯥ ꯇꯞꯅ, "ꯏꯅꯦ, ꯀꯩꯁꯨ ꯊꯣꯏꯅ ꯍꯦꯟꯅ ꯈꯟꯖꯤꯟꯕꯤꯔꯨꯅꯨꯗ꯫ ꯇꯥꯗꯗꯣ ꯌꯥꯝꯅꯗꯤ ꯐꯕꯅꯤ꯫ ꯑꯐꯕ ꯃꯤꯗꯤ ꯂꯥꯏꯅ ꯄꯥꯝꯃꯤ ꯍꯥꯏꯕꯗꯨꯅꯤ ꯇꯧꯔꯤꯁꯦ꯫" ꯏꯕꯦꯝ ꯄꯤꯁꯛ ꯑꯗꯨ ꯏꯜꯂꯤꯕ ꯏꯟꯅꯐꯤ ꯃꯁꯤ ꯑꯗꯨ ꯄꯥꯏꯗꯨꯅ ꯃꯄꯤꯗꯨ ꯈꯖꯤꯛ ꯇꯩꯊꯣꯛꯇꯨꯅ ꯍꯥꯏꯔꯛꯏ, "ꯕꯦꯝꯃ, ꯈꯪꯗ꯭ꯔꯦ ꯇꯧꯔꯤꯁꯦ꯫ ꯑꯩꯗꯤꯅꯦ, ꯈꯨꯠ ꯅꯥꯝꯃ ꯀꯛꯊꯠꯈꯤꯕꯒ ꯆꯞ ꯃꯥꯟꯅꯔꯦ꯫ ꯍꯧꯖꯤꯛ ꯐꯥꯎꯕ ꯏꯅꯦꯗꯤ ꯊꯥꯖꯕ ꯉꯝꯗ꯭ꯔꯦ꯫" "ꯏꯅꯦ, ꯏꯆꯥ ꯅꯤꯉꯣꯜꯁꯤꯡꯗꯤ ꯂꯥꯛꯇꯕ꯭ꯔꯥ? ꯑꯝꯇ ꯎꯗꯦ꯫" ꯏꯆꯝ ꯆꯝꯅ ꯍꯪꯂꯤꯕ ꯕꯤꯅꯥꯒꯤ ꯋꯥꯍꯪ ꯑꯁꯤ ꯏꯕꯦꯝ ꯄꯤꯁꯛꯀꯤ ꯃꯐꯝꯗꯗꯤ ꯈꯖꯤꯛ ꯏꯀꯥꯏꯕ ꯐꯥꯎꯏ, ꯑꯗꯨꯕꯨ ꯈꯨꯗꯤꯡꯃꯛ ꯂꯣꯠꯁꯤꯟꯗꯨꯅ, "ꯕꯦꯝꯃ, ꯍꯌꯦꯡ ꯑꯣꯏꯅ ꯂꯥꯛꯂꯅꯤ꯫" ꯋꯥꯍꯩꯁꯤꯈꯛ ꯍꯥꯏꯔꯛꯏ꯫ ꯃꯈꯥ ꯀꯩꯁꯨ ꯇꯥꯔꯛꯇꯦ꯫ ꯕꯤꯅꯥꯁꯨ ꯂꯨꯅ ꯍꯪꯖꯤꯜꯂꯨꯗ ꯋꯥꯔꯤ ꯃꯈꯥ ꯇꯥꯅ ꯁꯥꯟꯅꯔꯤ꯫ ꯑꯗꯨꯕꯨ ꯕꯁꯟꯇꯤꯗꯤ ꯐꯝꯂꯤꯕꯅꯦꯅ ꯇꯧꯔꯤꯕꯗꯨ ꯃꯀꯣꯛ ꯑꯗꯨ ꯀꯣꯏꯔꯩ ꯂꯩꯗꯨꯅ ꯑꯀꯣꯏꯕꯗꯨ ꯌꯦꯡꯂꯤ꯫ ꯉꯥꯏꯍꯥꯛ ꯐꯥꯎꯕ ꯅꯤꯡꯊꯤꯅ ꯂꯩꯇꯦ꯫ ꯑꯗꯨꯝꯅ ꯃꯥꯅ ꯌꯦꯡꯂꯤꯉꯩ ꯏꯕꯦꯝ ꯄꯤꯁꯛꯀꯤ ꯃꯁꯨ ꯅꯨꯄꯥ ꯑꯇꯣꯝꯕꯗꯨ ꯃꯈꯨꯠꯇ ꯀꯕꯣꯛ ꯑꯃ ꯄꯥꯏ ꯊꯣꯡꯒꯥꯜ ꯑꯗꯨꯗꯒꯤ ꯍꯣꯕꯦ ꯍꯣꯕꯦ ꯆꯦꯟꯁꯤꯜꯂꯛꯏ꯫ ꯑꯗꯨꯕꯨ ꯈꯣꯡꯐꯝ ꯆꯥꯍꯧꯗ ꯁꯨꯃꯥꯡ ꯑꯗꯨꯗ ꯍꯦꯛꯇ ꯁꯟꯗꯨꯅ ꯇꯥꯔꯝꯃꯤ꯫ ꯃꯇꯧꯗꯨꯗ ꯕꯁꯟꯇꯤꯗꯤ ꯑꯁꯤꯐꯝꯅꯤ ꯀꯥꯎꯊꯣꯛꯇꯨꯅ ꯍꯦꯛꯇ ꯅꯣꯛꯂꯛꯂꯝꯃꯤ꯫ "ꯍꯦꯛꯇ ꯅꯪ ꯀꯩꯅꯣ ꯇꯧꯔꯤꯗꯨꯗꯤ? ꯁꯜꯂꯒ ꯍꯦꯛꯇ ꯇꯥꯔꯤꯃꯤ꯫" ꯃꯆꯥꯒꯤ ꯇꯥꯟꯖꯥ ꯃꯦꯟꯖꯥ ꯆꯥꯗꯕ ꯃꯇꯧ ꯑꯁꯤꯗ ꯕꯤꯅꯥꯗꯨ ꯃꯆꯥꯗ ꯃꯃꯤꯠ ꯑꯗꯨ ꯐꯩꯅ ꯌꯦꯡꯉꯤ꯫ ꯂꯩꯔꯤꯕꯁꯤꯡ ꯑꯗꯨꯁꯨ ꯏꯉꯛ ꯉꯛꯅ ꯕꯁꯟꯇꯤꯗ ꯂꯣꯏꯅ ꯌꯦꯡꯅꯔꯛꯏ꯫ ꯑꯗꯨꯕꯨ ꯏꯃꯨꯡ ꯂꯣꯝꯗꯒꯤ ꯏꯕꯦꯝ ꯄꯤꯁꯛꯀꯤ ꯃꯃꯧ ꯅꯨꯄꯤ ꯑꯇꯣꯝꯕꯤꯗꯨ ꯊꯣꯛꯂꯛꯇꯨꯅ ꯕꯁꯟꯇꯤꯗ ꯍꯥꯏꯔꯛꯏ, "ꯕꯁꯟꯇꯤ, ꯏꯆꯥꯁꯤꯅ ꯇꯨꯔꯒ ꯀꯩꯒꯤꯅꯣ ꯅꯪꯅ ꯅꯌꯥ ꯑꯗꯨꯛ ꯍꯤꯒꯠꯂꯤꯗꯤ? ꯏꯅꯝꯃ, ꯈꯨꯇꯨꯗꯨ ꯎꯍꯧꯗ꯭ꯔꯣ? ꯁꯤꯔꯦꯗ ꯑꯩꯗꯤ꯫" ꯕꯤꯅꯥ ꯕꯁꯟꯇꯤꯒꯤ ꯄꯨꯛꯆꯦꯞ ꯑꯗꯨꯗ ꯈꯨꯖꯤꯟ ꯈꯖꯤꯛ ꯆꯤꯛꯇꯨꯅ ꯇꯞꯅ ꯍꯥꯏꯔꯛꯏ, "ꯍꯦ, ꯑꯩꯈꯣꯏꯅ ꯂꯩꯔꯤꯁꯦ ꯑꯁꯤ ꯐꯝꯃꯤꯅꯦ꯫ ꯅꯌꯥꯗꯨ ꯎꯞꯁꯤꯜꯂꯨꯅꯦ ꯅꯪꯕꯣ꯫ ꯆꯨꯝꯃꯤꯅꯦ, ꯑꯩꯗꯤ ꯀꯥꯎꯔꯦꯗꯅ꯫" ꯃꯆꯥꯒꯤ ꯃꯇꯧ ꯑꯗꯨꯗ ꯕꯤꯅꯥ ꯀꯨꯏꯅ ꯂꯩꯔꯝꯗ ꯑꯗꯨꯃꯛ ꯃꯌꯨꯝꯗ ꯍꯜꯂꯛꯂꯝꯃꯤ꯫ ꯅꯨꯃꯤꯗꯥꯡꯒꯤ ꯆꯥꯛ ꯑꯗꯨ ꯆꯥꯅ ꯆꯥꯅ ꯕꯁꯟꯇꯤꯅ, "ꯏꯃꯥ, ꯉꯥꯒ ꯑꯝꯇ ꯂꯩꯇ꯭ꯔꯕꯣ? ꯑꯩ ꯆꯥꯕ ꯌꯥꯗ꯭ꯔꯦꯗ꯫" "ꯕꯤꯁꯅꯨ, ꯕꯤꯁꯅꯨ, ꯁꯥꯒꯩꯒꯤ ꯃꯤ ꯁꯤꯔꯒ ꯉꯥ ꯆꯥꯒꯦ ꯀꯀꯥꯏꯗꯅ꯫ ꯍꯩ, ꯅꯆꯤꯟ ꯅꯌꯥꯗꯣ ꯂꯣꯏꯅ ꯀꯦꯟꯕ ꯇꯥꯔꯦꯅꯦ ꯅꯪꯕꯣ꯫" "ꯑꯁ, ꯍꯦꯔꯥ ꯏꯃꯥ, ꯆꯥꯕ ꯌꯥꯗꯕꯁꯤꯕꯨ ꯑꯩꯅꯔꯣ ꯁꯤꯕꯣ? ꯑꯣ, ꯍꯌꯦꯡꯅꯦ ꯁꯣꯔꯥꯠ ꯂꯣꯏꯔꯒ ꯆꯥꯁꯤ꯫ ꯁꯣꯔꯥꯠ ꯂꯣꯏꯗ꯭ꯔꯤ ꯐꯥꯎꯕ ꯆꯥꯕ ꯌꯥꯗꯦꯀꯣ꯫" ꯕꯁꯟꯇꯤꯁꯨ ꯎꯄꯥꯏ ꯂꯩꯇ ꯆꯥꯛ ꯑꯗꯨ ꯌꯥꯝ ꯇꯟ ꯇꯟꯅ ꯆꯥꯔꯝꯃꯤ꯫ ꯃꯊꯪꯒꯤ ꯅꯨꯃꯤꯠꯅꯤ꯫ ꯇꯣꯝꯕꯤꯅ ꯇꯧꯗꯨꯅ ꯁꯤꯡꯖꯨ ꯑꯗꯨꯕꯨ ꯐꯖꯅ ꯇꯣꯠꯂꯤ꯫ ꯇꯣꯅꯨꯅ, "ꯏꯇꯥ ꯕꯁꯟꯇꯤ, ꯅꯣꯏꯒꯤꯗꯤ ꯉꯥ ꯆꯥꯕ ꯌꯥꯗꯕꯅꯤꯅ ꯁꯤꯡꯖꯨꯁꯦ ꯆꯥꯔꯨꯔꯅꯨꯅꯦ꯫" "ꯃꯤ ꯁꯤꯒꯦꯔꯥ ꯁꯤꯔꯣꯏꯔꯥ ꯆꯥꯔꯗꯧꯅꯤ꯫ ꯑꯩꯅꯦ ꯆꯥꯛ ꯑꯝꯇ ꯆꯥꯕ ꯌꯥꯗꯦꯀꯣ, ꯏꯟꯁꯥꯡꯅꯤ ꯀꯥꯏꯅ꯫" "ꯀꯩꯅꯣ ꯏꯇꯥ, ꯇꯧꯍꯩꯗꯤꯌꯦ ꯁꯣꯔꯥꯠ ꯂꯣꯏꯗ꯭ꯔꯤ ꯐꯥꯎꯗꯤ꯫" "ꯑꯣ, ꯀꯩꯁꯨ ꯀꯥꯏꯗꯦ꯫ ꯑꯩꯅ ꯁꯤꯗ ꯁꯤꯡꯖꯨ ꯆꯥꯔꯁꯨꯅꯦ, ꯃꯥꯃ ꯆꯥꯎꯔꯦꯟꯅ ꯃꯪꯗꯨꯗꯒꯤ ꯍꯧꯒꯠꯂꯛꯂꯒ, 'ꯕꯁꯟꯇꯤ, ꯅꯪ ꯁꯤꯡꯖꯨ ꯆꯥꯏꯗꯣ ꯀꯩꯒꯤꯅꯣꯅ' ꯍꯥꯏꯔꯛꯇꯧ ꯅꯠꯇꯦꯀꯣ꯫" ꯇꯣꯝꯕꯤꯅ, "ꯍꯣ, ꯆꯥꯔꯣ, ꯆꯥꯔꯣ꯫ ꯅꯪꯒ ꯉꯥꯡꯅꯕꯒ ꯉꯝꯖꯄꯣꯠ ꯅꯠꯇꯦ꯫" ꯇꯣꯅꯨꯅ, "ꯑꯗꯣ ꯑꯩꯈꯣꯏꯗꯤ ꯁꯥꯒꯩ ꯍꯥꯏꯔ ꯆꯥꯎꯗꯕꯅꯤꯅ ꯃꯤꯁꯤ ꯃꯤꯅꯥꯁꯦ ꯄꯥꯛꯅꯕꯨ ꯌꯥꯎꯗꯦꯗ꯫" "ꯑꯣ, ꯌꯥꯝ ꯐꯔꯕꯅꯦ ꯑꯗꯣ꯫ ꯑꯩꯗꯤ ꯉꯥ ꯍꯦꯟꯕꯅ ꯁꯤꯗꯣꯔꯦ꯫ ꯃꯣꯏꯁꯨꯅꯦ ꯐꯠꯃꯟꯗꯦ꯫ ꯀꯩ ꯀꯥꯟꯅꯗꯕꯗ ꯁꯤꯔꯤꯅꯣ ꯈꯪꯗꯦꯕ꯫" "ꯀꯩꯅꯣ ꯏꯇꯥ, ꯃꯥꯒꯤ ꯃꯥꯒꯤ ꯃꯇꯝꯅꯕꯨ ꯌꯧꯔꯛꯂꯕꯗꯤꯅꯦ, ꯑꯩꯈꯣꯏꯅꯒ ꯈꯥꯝꯂꯨꯕ ꯌꯥꯕ ꯅꯠꯇꯦꯀꯣ꯫" ꯕꯁꯟꯇꯤꯅ, "ꯑꯩꯗꯤ ꯈꯥꯝꯅꯤ꯫ ꯍꯌꯦꯡ ꯏꯁꯣꯔꯅꯒꯅꯦ ꯑꯩ ꯁꯤꯕꯒꯤ ꯂꯧꯕ ꯂꯥꯛꯑꯕ, ꯑꯩꯗꯤꯅꯦ ꯊꯕꯛ ꯁꯪꯗꯦ ꯀꯥꯏꯅ ꯍꯥꯏꯔꯒ ꯍꯦꯛꯇ ꯂꯩꯍꯧꯗꯣꯏꯅꯤ꯫" ꯇꯣꯝꯕꯤꯅ, "ꯌꯥꯝ ꯇꯥꯅꯤꯡꯗꯦꯀꯣ, ꯁꯤꯕꯗꯕꯨ ꯊꯕꯛ ꯁꯪꯗꯦ ꯀꯥꯏꯅ꯫ ꯍꯦꯛꯇ ꯁꯤꯗꯕ ꯌꯥꯕꯗꯧꯅ꯫" ꯕꯁꯟꯇꯤꯗꯨ ꯏꯄꯪ ꯄꯪꯈꯩ, "ꯀꯩꯅꯣ, ꯌꯥꯗꯕ꯭ꯔꯥ ꯍꯥꯏꯁꯤꯕꯣ? ꯃꯁꯤꯗꯤꯅꯦ꯫" ꯑꯁꯤ ꯍꯥꯏꯗꯨꯅ ꯃꯈꯣꯏ ꯑꯍꯨꯝ ꯑꯗꯨ ꯁꯤꯡꯖꯨ ꯑꯗꯨꯕꯨ ꯆꯥꯔꯝꯃꯤ꯫ ꯅꯨꯃꯤꯗꯥꯡ ꯋꯥꯏꯔꯝꯒꯤ ꯃꯇꯝꯅꯤ꯫ ꯅꯨꯄꯤ ꯑꯍꯨꯝꯗꯨ ꯃꯈꯨꯠꯇ ꯁꯅꯥꯕꯨꯟ ꯑꯃꯃꯝ ꯄꯥꯏ ꯄꯨꯈ꯭ꯔꯤ ꯑꯆꯧꯕꯗꯨ ꯇꯝꯅ ꯂꯥꯛꯂꯝꯃꯤ꯫ ꯃꯈꯣꯏ ꯑꯍꯨꯝꯅ ꯂꯥꯛꯂꯤꯕꯗꯨ ꯎꯕꯗ ꯉꯁꯥꯏꯗꯒꯤ ꯃꯉꯛ ꯑꯗꯨ ꯃꯔꯤꯜ ꯆꯠꯄ ꯃꯈꯩ ꯉꯥꯏꯗꯨꯅ ꯂꯩꯔꯤꯕ ꯅꯨꯄꯥꯗꯨꯗꯤ ꯈꯖꯤꯛ ꯃꯣꯃꯣꯟ ꯅꯣꯛꯇꯨꯅ ꯕꯁꯟꯇꯤꯕꯨ ꯀꯧꯔꯛꯏ꯫ ꯃꯦꯔꯥꯅ, "ꯕꯁꯟꯇꯤ, ꯑꯣ ꯕꯁꯟꯇꯤ, ꯁꯣꯝꯗ, ꯁꯣꯝꯗ, ꯑꯩ ꯁꯤ ꯂꯩꯔꯦ꯫" ꯃꯦꯔꯥꯅ ꯃꯈꯨꯠꯀꯗꯨ ꯈꯠꯇꯨꯅ ꯀꯧꯔꯛꯂꯤꯕꯗꯨ ꯎꯕꯗ ꯕꯁꯟꯇꯤ ꯅꯣꯛꯐꯦꯠ ꯇꯧꯗꯨꯅ, "ꯇꯥ ꯃꯦꯔꯥ, ꯑꯩ ꯉꯥꯏꯔꯝꯃꯤꯔꯣ? ꯏꯇꯥꯅꯤ, ꯑꯩ ꯇꯥ ꯃꯦꯔꯥꯒ ꯋꯥꯔꯤ ꯉꯥꯏꯍꯥꯛ ꯁꯥꯟꯅꯔꯨꯒꯦ, ꯉꯥꯏꯍꯥꯛꯇ ꯉꯥꯏꯔꯝꯃꯨꯀꯣ꯫" ꯇꯣꯅꯨꯅ, "ꯍꯣꯏ, ꯍꯣꯏ, ꯑꯗꯣ ꯀꯨꯏꯔꯛꯀꯅꯨꯀꯣ꯫ ꯀꯗꯥꯏ, ꯅꯪꯒꯤ ꯁꯅꯥꯕꯨꯟꯗꯨ ꯄꯤꯔꯝꯃꯨ, ꯏꯁꯤꯡꯗꯣ ꯑꯩꯈꯣꯏ ꯁꯣꯛꯄꯤꯔꯝꯃꯒꯦ꯫" "ꯍꯣꯏ, ꯁꯦ, ꯐꯖꯅ ꯁꯣꯛꯑꯝꯃꯨꯀꯣ, ꯅꯩꯍꯜꯂꯝꯒꯅꯨ꯫" "ꯍꯣꯏꯍꯦ, ꯑꯩꯕꯨ ꯑꯉꯥꯎꯕꯤꯗꯧꯅ꯫" ꯕꯁꯟꯇꯤꯒꯤ ꯃꯥꯏꯊꯣꯡ ꯑꯗꯨ ꯃꯣꯃꯣꯟ ꯅꯣꯛꯇꯨꯅ ꯃꯤꯔꯥꯒꯤ ꯃꯅꯥꯛ ꯑꯗꯨꯗ ꯆꯠꯈꯤꯔꯝꯃꯤ ꯕꯁꯟꯇꯤꯅ꯫ "ꯇꯥ ꯃꯤꯔꯥ, ꯀꯌꯥꯝ ꯀꯨꯏꯔꯒꯦ ꯉꯥꯏꯕ?" "ꯑꯩꯗꯤ ꯀꯨꯏꯔꯦꯗ ꯉꯥꯏꯕ, ꯃꯤꯀꯞ ꯑꯃꯕꯨ ꯇꯨꯝꯃꯨꯔꯦ꯫" "ꯍꯦꯔꯥ, ꯅꯆꯤꯟꯗꯤ ꯄꯪꯊꯤ ꯊꯤꯖꯤꯜꯂꯛꯀꯅꯨꯗ꯫" "ꯍꯩꯃꯥ, ꯑꯩꯕꯨ ꯆꯤꯟ ꯊꯤꯈ꯭ꯔꯤꯕ ꯍꯧꯖꯤꯛꯀꯤꯗꯨꯕꯣ?" "ꯑꯗꯨ ꯐꯔꯦꯁꯦ, ꯀꯩ ꯂꯩꯒꯦ ꯇꯥ ꯃꯤꯔꯥꯅ ꯑꯩ ꯉꯥꯏꯔꯝꯃꯤꯁꯤꯕꯣ?" ꯃꯤꯔꯥ ꯃꯈꯣꯟꯒꯗꯨ ꯈꯖꯤꯛ ꯇꯞꯊꯗꯨꯅ, "ꯕꯁꯟꯇꯤ, ꯑꯩꯗꯣ ꯁꯦꯜ ꯈꯔ ꯆꯤꯜꯂꯤ, ꯑꯗꯨ ꯅꯪꯕꯨ ꯅꯈꯨꯠꯇ ꯁꯦꯜꯒ ꯄꯥꯏꯖꯂꯥꯛꯆꯕ꯭ꯔꯣ?" ꯕꯁꯟꯇꯤ ꯋꯥꯈꯜꯗ ꯇꯨꯃꯤꯟꯅ ꯈꯟꯖꯩ, "ꯍꯧꯔꯗꯧꯅꯤ ꯃꯥꯒꯤ ꯁꯦꯜ ꯄꯤꯅꯕ ꯍꯣꯠꯅꯕꯗ ꯑꯩꯅ ꯁꯣꯝꯗ ꯐꯤꯖꯣꯜ ꯑꯃ ꯐꯥꯎꯕ ꯂꯩꯕ ꯉꯝꯗ꯭ꯔꯕꯅꯦꯕ꯫" ꯕꯁꯟꯇꯤꯅ ꯃꯃꯥꯏ ꯑꯗꯨ ꯁꯨꯛꯇꯣꯛꯇꯨꯅ ꯋꯥꯈꯜ ꯑꯃ ꯈꯟꯕꯒꯨꯝꯅ ꯅꯥꯀꯜ ꯑꯃꯗ ꯈꯖꯤꯛ ꯂꯩꯊꯣꯛꯇꯨꯅ ꯂꯩꯔꯤꯕꯗꯨ ꯎꯕꯗ ꯋꯥꯍꯪ ꯑꯗꯨ ꯇꯥꯗ꯭ꯔꯕ꯭ꯔꯥ ꯈꯟ ꯑꯃꯨꯛ ꯍꯟꯖꯤꯟ ꯍꯪꯂꯛꯏ ꯃꯤꯔꯥ ꯃꯥꯁꯨ꯫ "ꯑꯩꯅ ꯍꯥꯏꯁꯤꯕꯨ ꯇꯥꯗ꯭ꯔꯕꯣ? ꯁꯦꯜꯒ ꯈꯔ ꯂꯩ ꯂꯥꯛꯄ꯭ꯔꯥ ꯍꯥꯏꯕꯅꯤ꯫" ꯕꯁꯟꯇꯤ ꯌꯥꯝ ꯇꯟꯕ ꯃꯑꯣꯡꯗ ꯄꯥꯎꯈꯨꯝꯗꯨ ꯄꯤꯔꯛꯏ꯫ "ꯑꯁ, ꯀꯌꯥꯅꯣ?" ꯃꯇꯧꯗꯨꯗ ꯃꯤꯔꯥꯗꯨ ꯈꯖꯤꯛ ꯁꯥꯎꯁꯤꯟꯅꯗꯨꯅ, "ꯌꯥꯔꯦ, ꯌꯥꯔꯦ, ꯄꯤꯅꯤꯡꯗ꯭ꯔꯗꯤ ꯄꯤꯅꯤꯡꯗꯦ ꯑꯗꯨꯝ ꯍꯥꯏꯌꯨ꯫ ꯂꯧꯕꯤꯔꯣꯏ ꯏꯕꯦꯝꯃ꯫" "ꯑꯗꯨꯏ ꯅꯠꯇꯦꯕ, ꯁꯨꯝ ꯍꯪꯕꯅꯤ, ꯀꯌꯥꯅꯣꯕ?" "ꯂꯨꯄꯥ 20 ꯈꯛꯇꯅꯤ꯫" "ꯑꯗꯣ ꯍꯧꯖꯤꯛꯇꯤ ꯁꯦꯜ ꯑꯝꯇ ꯌꯥꯎꯔꯛꯇꯦ꯫" ꯃꯤꯔꯥ ꯈꯖꯤꯛ ꯅꯣꯛꯇꯨꯅ, "ꯍꯣꯏꯗ, ꯍꯌꯦꯡ ꯂꯩꯔꯨꯁꯨ ꯌꯥꯏ꯫" "ꯍꯌꯦꯡ ꯅꯨꯡꯊꯤꯜꯗꯣ ꯑꯩꯈꯣꯏꯗ ꯑꯣꯏꯅ ꯂꯥꯛꯑꯣ, ꯑꯗꯨꯒ ꯄꯤꯔꯒꯦ꯫ ꯑꯗꯨꯗꯤ ꯑꯩ ꯆꯠꯂꯒꯦꯀꯣ꯫" ꯃꯤꯔꯥꯁꯨ ꯁꯦꯜ ꯑꯗꯨ ꯍꯌꯦꯡ ꯂꯧꯕ ꯂꯥꯛꯑꯣ ꯀꯥꯏꯅ ꯍꯥꯏꯔꯛꯄꯗꯨꯗꯗꯤ ꯈꯖꯤꯛ ꯅꯣꯛꯐꯦꯠ ꯇꯧꯏ, ꯑꯗꯨꯒ, "ꯍꯣꯏ, ꯍꯣꯏ, ꯑꯗꯨꯗꯤ ꯑꯩꯁꯨ ꯆꯠꯂꯒꯦꯀꯣ꯫" ꯑꯁꯤ ꯍꯥꯏꯗꯨꯅ ꯃꯤꯔꯥꯗꯨ ꯕꯁꯟꯇꯤꯗ ꯅꯣꯛꯐꯦꯠ ꯇꯧꯔꯝꯗꯨꯅ ꯆꯠꯈꯤꯔꯝꯃꯤ꯫ ꯑꯗꯨꯕꯨ ꯕꯁꯟꯇꯤꯗꯤ ꯁꯦꯜ ꯑꯁꯤ ꯀꯔꯥꯏꯗꯒꯤ ꯀꯝꯗꯧꯅ ꯄꯤꯕ ꯍꯥꯏꯗꯨꯅ ꯃꯀꯣꯛ ꯃꯁꯥꯗꯨ ꯀꯣꯛꯆꯥꯎꯕꯤ ꯀꯥꯔꯝꯃꯤ꯫ ꯅꯨꯃꯤꯗꯥꯡꯒꯤ ꯃꯇꯝꯅꯤ꯫ ꯕꯁꯟꯇꯤ ꯉꯁꯥꯏ ꯃꯤꯔꯥꯅ ꯄꯤꯌꯨ ꯍꯥꯏꯔꯝꯕ ꯁꯦꯜ ꯑꯗꯨ ꯀꯔꯥꯏꯗꯒꯤ ꯀꯝꯗꯧꯅ ꯄꯤꯕ ꯍꯥꯏꯁꯤꯗ ꯈꯟꯕꯗ ꯃꯥꯒꯤ ꯃꯁꯥꯗ ꯂꯥꯏꯅꯤꯡ ꯑꯣꯏꯈ꯭ꯔꯦ꯫ ꯑꯗꯨꯅ ꯃꯁꯤ ꯃꯁꯤ ꯎꯪꯗꯨꯅ ꯐꯝꯂꯝꯃꯤ꯫ ꯃꯥꯁꯨ ꯍꯥꯏꯅꯤꯡꯕꯅꯤ ꯁꯦꯜ ꯂꯩꯇꯦ ꯍꯥꯏꯅ, ꯑꯗꯨꯕꯨ ꯊꯃꯣꯏ ꯁꯦꯡꯅ ꯅꯨꯡꯁꯤꯖꯕ ꯃꯤꯁꯛ ꯑꯃꯅ ꯍꯥꯏꯔꯛꯄ ꯑꯣꯏꯕꯅ ꯀꯔꯝꯅꯗꯤ ꯍꯦꯛꯇꯣꯛꯄ ꯉꯝꯒꯅꯤ? ꯕꯁꯟꯇꯤ ꯃꯀꯣꯛ ꯑꯗꯨ ꯍꯣꯠꯇꯨꯅ, "ꯑꯁ, ꯁꯦꯜꯗꯤ ꯄꯤꯒꯦ ꯍꯥꯏꯗꯣꯛꯈ꯭ꯔꯦ꯫ ꯍꯧꯖꯤꯛꯄꯨ ꯑꯩꯕꯨ ꯀꯗꯥꯏꯗꯒꯤ ꯁꯦꯜꯅꯣꯕ ꯄꯤꯗꯣꯏꯁꯦ? ꯃꯗꯨ ꯅꯨꯄꯥꯗꯨꯁꯨꯅꯦ, ꯄꯨꯔꯥ ꯑꯣꯜꯂꯛꯈꯤ ꯑꯣꯏꯅ ꯍꯦꯛ ꯇꯧꯔꯗꯅ꯫" ꯃꯆꯥꯅ ꯉꯁꯥꯏ ꯌꯥꯆꯪꯂꯛꯄꯗꯒꯤ ꯃꯪꯒꯣꯜꯒꯤ ꯎꯈꯣꯡꯇꯦꯟ ꯑꯗꯨꯗ ꯐꯝꯗꯨꯅ ꯃꯆꯤꯟꯗ ꯃꯨꯔꯨꯝ ꯃꯨꯔꯨꯝ ꯁꯣꯟꯗꯨꯅ ꯃꯊꯥ ꯁꯥ ꯃꯥꯅ ꯂꯩꯔꯤꯕꯗꯨ ꯎꯕꯗ ꯕꯤꯅꯥꯅ, "ꯑꯃꯨꯛ ꯀꯩꯗꯧꯔꯦ? ꯍꯥ? ꯅꯋꯥ ꯀꯥꯏꯅꯔꯕ꯭ꯔꯣ?" "ꯑꯁ, ꯏꯃꯥ, ꯅꯪꯅ ꯈꯪꯄꯣꯟꯇꯦ꯫ ꯅꯆꯥꯁꯦ ꯃꯊꯥ ꯌꯥꯝ ꯁꯥꯔꯤꯕꯖꯥꯠꯅꯤꯀꯣ꯫" "ꯀꯔꯤ ꯃꯊꯥ ꯁꯥꯔꯤꯕ ꯅꯪꯗꯤ? ꯅꯠꯇꯦ, ꯊꯕꯛ ꯑꯃ ꯁꯨꯗꯅ, ꯁꯦꯜ ꯇꯥꯟꯕꯒꯤ ꯋꯥꯈꯜ ꯂꯩꯗꯅ, ꯏꯃꯨꯡ ꯄꯨꯕꯁꯨ ꯅꯠꯇꯦ꯫ ꯀꯔꯤꯗꯕꯨ ꯁꯥꯔꯤꯕ ꯃꯊꯥꯅꯣ?" ꯕꯁꯟꯇꯤ ꯁꯤꯜ ꯑꯗꯨ ꯃꯃꯥꯗ ꯑꯃꯨꯛꯇꯪꯗꯤ ꯍꯪꯂꯒꯦ ꯈꯟ ꯏꯇꯞ ꯇꯞꯅ ꯍꯪꯂꯛꯏ꯫ "ꯏꯃꯥ, ꯏꯃꯥꯒꯤ ꯁꯦꯜꯒ ꯂꯩꯕ꯭ꯔꯣ? ꯂꯩꯔꯗꯤ ꯂꯨꯄꯥ 20 ꯈꯛꯇ ꯄꯤꯌꯣ꯫" "ꯑꯣ, ꯂꯨꯄꯥ 20ꯗꯨ ꯈꯛꯀꯤꯔꯣ? ꯀꯤꯒꯟꯈ꯭ꯔꯕ ꯅꯪꯅ ꯅꯨꯃꯤꯗꯥꯡꯅꯤꯒ ꯈꯪꯗ ꯃꯈꯩ ꯉꯁꯥꯏꯗꯒꯤ ꯃꯥꯡꯒꯣꯜꯁꯤꯗ ꯐꯝꯂꯤꯕꯁꯦ, ꯍꯥ?" ꯕꯁꯟꯇꯤ ꯃꯃꯥꯅ ꯂꯨꯄꯥ 20 ꯈꯛ ꯀꯥꯏꯅ ꯍꯥꯏꯔꯛꯄꯁꯤꯗ ꯁꯤꯜ ꯑꯗꯨ ꯃꯃꯥꯗ ꯂꯩꯔꯕꯣꯏ ꯈꯟ ꯋꯥꯈꯜ ꯑꯗꯨ ꯈꯔ ꯌꯥꯡꯗꯨꯅ ꯍꯔꯥꯎꯅ ꯍꯪꯂꯛꯏ꯫ "ꯏꯃꯥꯒꯤ ꯂꯩꯕ꯭ꯔꯣ?" ꯕꯤꯅꯥ ꯅꯣꯛꯐꯦꯠ ꯇꯧꯗꯨꯅ, "ꯑꯉꯥꯎꯕꯤ, ꯑꯉꯥꯎꯕꯤꯁꯤꯗꯤ, ꯂꯨꯄꯥ 20 ꯈꯛꯀꯤꯕꯨ ꯏꯃꯥꯁꯨ ꯂꯩꯇꯦꯅꯦ꯫" ꯕꯁꯟꯇꯤ ꯁꯥꯎꯅ, "ꯑꯩꯕꯨ ꯀꯩꯗꯧꯕꯩ ꯄꯣꯛꯄꯤꯔꯝꯃꯤꯅꯣ? ꯂꯨꯄꯥ 20 ꯐꯥꯎꯕ ꯂꯩꯇꯕ ꯏꯃꯨꯡꯁꯤꯕꯨ ꯀꯔꯝꯕ ꯏꯃꯨꯡꯅꯣ ꯍꯥꯏꯕꯅꯤꯗ?" "ꯂꯨꯄꯥ 20 ꯐꯥꯎꯕ ꯂꯩꯇꯕ ꯏꯃꯨꯡꯁꯦ ꯊꯤꯡꯒꯨꯖꯝ ꯕꯤꯅꯥ ꯑꯩꯒꯤ ꯏꯃꯨꯡꯅꯤ꯫ ꯅꯪ ꯀꯩꯗꯧꯒꯦꯒꯦ? ꯍꯥ? ꯀꯩꯗꯧꯒꯦ ꯍꯥꯏꯕꯅꯣ?" "ꯑꯁ, ꯄꯤꯌꯨꯗ ꯏꯃꯥ!" "ꯍꯦ, ꯂꯩꯇꯦ ꯍꯥꯏꯕꯅꯤꯀꯣ꯫ ꯁꯣꯝꯗ ꯊꯤꯕꯣꯡ ꯆꯔꯥ ꯐꯥꯎꯕ ꯆꯥꯅꯤꯡꯉꯥꯏ ꯂꯩꯇ꯭ꯔꯀꯥꯟꯁꯤꯗ ꯂꯨꯄꯥ 20 ꯄꯤꯌꯨ ꯀꯥꯏꯅ꯫ ꯌꯥꯝ ꯊꯨꯅ ꯏꯃꯨꯡꯗ ꯆꯪꯂꯣ꯫ ꯅꯕꯨꯕꯣꯛ ꯆꯥꯎꯕꯟꯗꯣ ꯁꯣꯔꯥꯠ ꯂꯣꯏꯗ꯭ꯔꯤꯕꯅꯤꯀꯣ꯫" ꯋꯥꯁꯤ ꯍꯥꯏꯗꯨꯅ ꯕꯤꯅꯥꯗꯨ ꯏꯃꯨꯡꯂꯣꯝꯗ ꯆꯪꯈꯤꯔꯝꯃꯤ꯫ ꯃꯃꯥꯒꯤ ꯃꯇꯧ ꯑꯁꯤꯗ ꯕꯁꯟꯇꯤꯗꯤ ꯌꯥꯝ ꯁꯥꯎꯅ, "ꯃꯤ ꯁꯤꯕ ꯌꯥꯎꯔꯝꯗ꯭ꯔꯗꯤꯀꯣ, ꯉꯁꯤ ꯑꯍꯤꯡꯁꯦ ꯑꯩ ꯃꯄꯥꯟꯗ ꯇꯨꯝꯂꯝꯒꯗꯕ꯫ ꯑꯗꯨꯕꯨ ꯃꯤ ꯁꯤꯕ ꯌꯥꯎꯔꯕꯅꯤꯅ ꯑꯩ ꯏꯃꯨꯡꯗ ꯑꯣꯏꯅ ꯇꯨꯝꯃꯨꯔꯒꯦ꯫" ꯑꯁꯤ ꯈꯟꯗꯨꯅ ꯕꯁꯟꯇꯤ ꯑꯗꯨ ꯏꯃꯨꯡꯂꯣꯝꯗ ꯆꯪꯈꯤꯔꯝꯃꯤ꯫ ꯑꯌꯨꯛꯀꯤ ꯃꯇꯝꯅꯤ꯫ ꯕꯁꯟꯇꯤꯗꯨ ꯇꯍꯥ ꯇꯍꯥ ꯇꯣꯅꯨ ꯍꯣꯏꯗ ꯆꯦꯜꯂꯛꯂꯝꯃꯤ꯫ ꯃꯇꯧ ꯑꯗꯨꯗ ꯇꯣꯅꯨ ꯉꯛꯅ, "ꯀꯩꯗꯧꯔꯒꯦ ꯏꯇꯥ? ꯅꯠꯇꯦ, ꯅꯪꯕꯨ ꯀꯩꯗꯧꯕ ꯌꯥꯎꯒꯦ?" ꯕꯁꯟꯇꯤ ꯏꯀꯥꯏ ꯏꯀꯥꯏꯅ, "ꯏꯇꯥ, ꯅꯪꯒꯤ ꯁꯦꯜꯒ ꯂꯩꯕ꯭ꯔꯣ? ꯂꯨꯄꯥ 20 ꯈꯛꯇ ꯂꯧꯒꯦ, ꯑꯩ ꯑꯃꯨꯛ ꯄꯤꯔꯛꯀꯦ꯫" "ꯅꯪꯗꯤ ꯀꯩꯗꯧꯅꯕ ꯁꯦꯜꯅꯣ?" "ꯇꯥ ꯃꯦꯔꯥꯅ ꯍꯥꯏꯔꯛꯄꯅꯤ꯫" ꯇꯣꯅꯨ ꯁꯥꯎꯅ, "ꯅꯪꯒꯤ ꯇꯥ ꯃꯦꯔꯥꯁꯤꯁꯨꯅꯦ, ꯈꯔꯗꯤ ꯍꯦꯟꯃꯟꯕꯅꯤ꯫ ꯀꯌꯥꯗꯤ ꯌꯥꯝꯃꯦ ꯃꯥꯅ ꯂꯧꯔꯤ ꯁꯦꯜ ꯃꯌꯥꯝꯁꯦ꯫ ꯅꯣꯡꯃꯇ ꯅꯪꯒꯤꯅꯦꯅ ꯐꯨꯔꯤꯠ ꯃꯇꯠ ꯑꯃꯐꯥꯎ ꯂꯩꯕꯤꯔꯛꯄꯁꯨ ꯅꯠꯇꯕ꯫" "ꯌꯥꯗ ꯇꯧꯔꯤꯅꯤ꯫ ꯁꯦ, ꯂꯩꯔꯗꯤ ꯑꯝꯇ ꯂꯧꯒꯦꯕ꯫ ꯑꯩꯁꯦ ꯈꯔ ꯊꯨꯔꯦꯕ꯫ ꯑꯩꯉꯣꯟꯗꯗꯤ ꯁꯦꯜ ꯑꯝꯇ ꯂꯩꯇꯦ꯫ ꯑꯩ ꯑꯋꯥꯡꯒꯤ ꯏꯅꯝꯃꯁꯦ ꯑꯁꯤꯗ ꯑꯝꯇ ꯍꯪꯉꯒꯦ꯫ ꯂꯩꯔꯝꯃꯨꯀꯣ꯫" ꯇꯣꯅꯨꯗꯨ ꯃꯈꯣꯏꯒꯤ ꯌꯨꯝ ꯊꯪꯅꯅ ꯂꯩꯔꯤꯕ ꯃꯅꯝꯃ ꯊꯥꯖꯍꯣꯏ ꯇꯝꯅ ꯆꯠꯈꯤꯔꯝꯃꯤ꯫ ꯑꯗꯨꯒ ꯉꯥꯏꯍꯥꯛꯀꯤ ꯃꯇꯨꯡ ꯑꯃꯨꯛ ꯂꯥꯛꯇꯨꯅ ꯁꯦꯜ ꯑꯗꯨꯕꯨ ꯕꯁꯟꯇꯤꯗ ꯄꯤꯔꯛꯂꯝꯃꯤ꯫ ꯁꯦꯜꯗꯨ ꯐꯪꯂꯕꯗ ꯕꯁꯟꯇꯤ ꯍꯔꯥꯎꯅ, "ꯏꯇꯥ, ꯑꯩ ꯌꯥꯝ ꯊꯨꯅ ꯁꯤꯡꯂꯒꯦꯀꯣ, ꯑꯗꯨꯗꯤ ꯑꯩ ꯑꯃꯨꯛ ꯆꯠꯂꯒꯦꯀꯣ꯫" ꯉꯥꯏꯈꯣ ꯀꯩꯅꯣ, ꯑꯣꯟꯊꯣꯛꯅꯁꯨ ꯐꯤꯡꯈ꯭ꯔꯦ ꯅꯪꯁꯦ꯫ ꯑꯩ ꯊꯦꯡꯉꯦ, ꯍꯣꯔꯦꯟ ꯅꯨꯡꯊꯤꯜ ꯑꯣꯏꯅ ꯊꯦꯡꯅꯔꯁꯦꯕ, ꯑꯩ ꯆꯠꯂꯒꯦꯀꯣ꯫" ꯇꯣꯅꯨꯅ ꯉꯥꯡꯕ ꯋꯥꯒ ꯇꯥꯗ ꯕꯁꯟꯇꯤꯗꯨ ꯑꯃꯨꯛ ꯃꯌꯨꯝ ꯇꯝꯅ ꯍꯣꯕꯦ ꯍꯣꯕꯦ ꯆꯦꯟꯈꯤꯔꯝꯃꯤ꯫ ꯉꯥꯏꯍꯥꯛꯀꯤ ꯃꯇꯨꯡ, ꯅꯨꯃꯤꯠ ꯆꯞ ꯌꯨꯡꯕ ꯃꯇꯝ ꯑꯗꯨꯋꯥꯏꯗꯅꯤ ꯃꯤꯔꯥꯗꯨ ꯃꯆꯤꯟꯅ ꯍꯨꯏ ꯈꯣꯡꯗꯨꯅ ꯃꯣꯟꯗꯥ ꯅꯨꯡꯉꯥꯏꯅ ꯕꯁꯟꯇꯤ ꯍꯣꯏꯒꯤ ꯊꯣꯡꯒꯥꯜ ꯑꯗꯨ ꯂꯥꯛꯂꯝꯃꯤ꯫ ꯑꯗꯨꯒ ꯁꯝꯕꯜꯂꯩ ꯃꯔꯨꯝ ꯑꯗꯨꯗ ꯆꯦꯞꯊꯗꯨꯅ ꯕꯁꯟꯇꯤꯕꯨ ꯂꯩꯕ꯭ꯔꯥ ꯍꯥꯏꯗꯨꯅ ꯌꯦꯡꯂꯝꯃꯤ꯫ ꯑꯗꯨꯕꯨ ꯃꯤꯔꯥ ꯃꯥꯒꯤ ꯂꯦꯡꯖꯨꯝ ꯑꯗꯨꯗ ꯈꯨꯠꯁꯥ ꯑꯃꯅ ꯄꯣꯞ ꯄꯣꯞ ꯊꯥꯗꯨꯅ, "ꯀꯅꯥ ꯌꯦꯡꯉꯤꯅꯣ?" ꯃꯤꯔꯥ ꯈꯪꯄ꯭ꯔꯦꯛ ꯈꯪꯅ, "ꯏꯃꯥ, ꯀꯅꯥꯅꯣ? ꯏꯃꯥ, ꯀꯩꯅꯣ ꯑꯩꯅꯤ? ꯍꯩ, ꯕꯁꯟꯇꯤ ꯍꯥꯏꯕꯤ ꯑꯉꯥꯎꯕꯤ, ꯈꯪꯄ꯭ꯔꯦꯛ ꯈꯪꯉꯤꯅꯦ꯫" "ꯑꯦ, ꯀꯩꯅꯣ ꯇꯥ ꯃꯤꯔꯥ, ꯃꯇꯨꯗꯕꯨ ꯑꯉꯥꯎꯕꯤ ꯀꯥꯏꯅ ꯍꯥꯏꯅꯦ? ꯉꯁꯤꯅꯦ ꯁꯦꯜꯒ ꯑꯝꯇ ꯄꯤꯔꯣꯏꯀꯣ꯫" ꯃꯤꯔꯥ ꯕꯁꯟꯇꯤꯅ ꯁꯦꯜ ꯄꯤꯔꯣꯏ ꯍꯥꯏꯕꯗꯨꯗ ꯈꯖꯤꯛ ꯇꯧꯁꯤꯟꯅꯗꯨꯅ, "ꯑꯁ, ꯅꯪꯁꯤꯗꯤ ꯇꯧꯅ ꯁꯥꯎꯍꯟꯈ꯭ꯔꯦ꯫ ꯃꯤ ꯑꯩꯅ ꯐꯥꯒꯤ ꯁꯨꯝ ꯇꯧꯔꯒ, ꯑꯗꯣ ꯁꯦꯜꯗꯣ ꯄꯤꯔꯣ, ꯑꯩ ꯊꯦꯡꯉꯦꯕ꯫" ꯕꯁꯟꯇꯤ ꯇꯞꯅ ꯃꯈꯨꯠꯇ ꯄꯥꯏꯔꯤꯕ ꯁꯦꯜ ꯑꯗꯨꯕꯨ ꯄꯤꯔꯛꯏ꯫ ꯃꯗꯨ ꯎꯕꯗ ꯃꯤꯔꯥꯗꯤ ꯍꯔꯥꯎꯅ ꯁꯦꯜ ꯑꯗꯨꯕꯨ ꯂꯧꯁꯤꯜꯂꯤ꯫ ꯑꯗꯨꯒ ꯑꯃꯨꯛ ꯕꯁꯟꯇꯤꯗ ꯅꯨꯡꯁꯤꯅ ꯌꯦꯡꯗꯨꯅ, "ꯅꯪꯅ ꯑꯩꯁꯦ ꯅꯨꯡꯗꯤ ꯅꯨꯡꯁꯤꯕꯖꯥꯠꯅꯤꯍꯦ꯫ ꯑꯗꯣ ꯐꯔꯦ, ꯑꯩ ꯑꯃꯨꯛ ꯆꯠꯂꯒꯦꯀꯣ꯫" "ꯍꯣꯏ, ꯆꯠꯂꯣ꯫ ꯑꯩꯈꯣꯏ ꯃꯥꯅ ꯎꯔꯗꯤ ꯑꯃꯨꯛ ꯐꯔꯛ ꯇꯥꯔꯅꯤ꯫" ꯃꯤꯔꯥꯗꯨ ꯕꯁꯟꯇꯤꯗ ꯅꯣꯛꯐꯦꯠ ꯇꯧꯔꯝꯗꯨꯅ ꯑꯗꯨꯃꯛ ꯆꯠꯈꯤꯔꯝꯃꯤ꯫ ꯅꯣꯡꯃ ꯅꯤꯅꯤ ꯑꯃꯁꯨ ꯍꯧꯈ꯭ꯔꯦ꯫ ꯉꯁꯤꯁꯨ ꯃꯤꯔꯥꯗꯨ ꯕꯁꯟꯇꯤꯗ ꯁꯦꯜ ꯂꯩꯕ꯭ꯔꯥ ꯍꯥꯏꯅ ꯄꯤꯌꯨ ꯍꯥꯏꯗꯨꯅ ꯍꯥꯏꯔꯤ꯫ "ꯁꯦꯜꯗꯣ ꯑꯩꯅ ꯃꯥꯡꯍꯟꯒꯦ ꯍꯥꯏꯕꯗꯤ ꯅꯠꯇꯦꯗꯅ꯫ ꯁꯣꯝꯗꯗꯤ ꯑꯩꯅ ꯌꯨꯝ ꯁꯥꯅꯕ ꯍꯥꯏꯗꯅ ꯇꯨꯡꯁꯤꯜꯂꯤꯕꯅꯤ꯫ ꯍꯌꯦꯡ ꯑꯩꯈꯣꯏꯅ ꯂꯩꯅꯕ ꯌꯨꯝꯕꯨ ꯀꯅꯥꯅ ꯁꯦꯜ ꯄꯨꯊꯣꯛꯇꯨꯅ ꯁꯥꯕꯤꯗꯣꯔꯤꯒꯦ?" "ꯑꯗꯨꯕꯨꯗꯤ ꯆꯨꯝꯕ꯫ ꯑꯗꯨꯗ ꯁꯨꯝ ꯍꯥꯏꯕꯅꯤꯗ꯫" "ꯑꯁ, ꯅꯪꯒꯤ ꯃꯑꯣꯡꯁꯤꯗꯤ ꯄꯤꯅꯤꯡꯗꯕꯒꯤ ꯌꯥꯝ ꯃꯥꯜꯂꯤꯗ꯫ ꯄꯤꯅꯤꯡꯗ꯭ꯔꯒꯅ ꯄꯤꯅꯤꯡꯗꯦꯀꯣ ꯍꯥꯏꯌꯨ, ꯀꯩꯗꯧꯔꯒꯦ? ꯑꯩ ꯂꯧꯔꯣꯏ꯫" "ꯑꯗꯨꯒꯤ ꯅꯠꯇꯦꯗ꯫ ꯐꯔꯦꯁꯦ, ꯑꯩ ꯍꯌꯦꯡꯗꯨ ꯄꯤꯔꯛꯑꯒꯦ꯫" ꯃꯤꯔꯥ ꯅꯣꯛꯐꯦꯠ ꯇꯧꯗꯨꯅ, "ꯍꯣꯏ, ꯍꯣꯏ, ꯑꯗꯨꯗꯤ ꯑꯩ ꯆꯠꯂꯒꯦꯀꯣ꯫" ꯑꯁꯨꯝꯅ ꯃꯤꯔꯥꯁꯨ ꯆꯠꯈꯤꯔꯝꯃꯤ꯫ ꯇꯣꯝꯕꯤ ꯑꯗꯨ ꯁꯨꯃꯥꯡ ꯑꯗꯨꯗ ꯆꯐꯨ ꯁꯥꯗꯨꯅ ꯂꯩꯔꯤꯉꯩ, ꯕꯁꯟꯇꯤꯗꯨ ꯃꯈꯨꯠ ꯑꯗꯨꯗ ꯈꯥꯎ ꯃꯆꯥ ꯑꯃ ꯄꯥꯏꯗꯨꯅ ꯊꯣꯡꯒꯥꯜ ꯑꯗꯨꯗ ꯍꯣꯕꯦ ꯍꯣꯕꯦ ꯆꯦꯜꯂꯛꯂꯝꯃꯤ꯫ ꯃꯗꯨ ꯎꯕꯗ ꯇꯣꯝꯕꯤꯅ, "ꯏꯇꯥ, ꯀꯩ ꯂꯩꯔꯒꯦ? ꯀꯩꯒꯤꯅꯣ ꯅꯪꯅ ꯍꯣꯕꯦ ꯍꯣꯕꯦ ꯆꯦꯜꯂꯛꯏꯗꯨꯕꯣ?" ꯕꯁꯟꯇꯤꯗꯨ ꯁꯣꯔ ꯑꯃꯨꯛꯇꯪ ꯁꯥꯡꯅ ꯍꯣꯟꯗꯣꯛꯇꯨꯅ, "ꯏꯇꯥ, ꯅꯪꯒꯤ ꯁꯦꯜꯒ ꯂꯩꯕ꯭ꯔꯣ? ꯂꯩꯔꯗꯤ ꯁꯦ, ꯑꯩꯒꯤ ꯐꯅꯦꯛꯁꯦ ꯂꯧꯔꯣ꯫ ꯅꯪ ꯑꯩꯉꯣꯟꯗ ꯁꯦꯜ ꯈꯤꯇ ꯄꯤꯗ ꯌꯥꯗ꯭ꯔꯦ꯫" ꯇꯣꯝꯕꯤ ꯉꯛꯅ, "ꯑꯦ, ꯅꯪꯗꯤ ꯀꯩꯒꯤ ꯁꯦꯜꯅꯣ?" ꯁꯦꯜꯒꯤ ꯃꯔꯝ ꯑꯁꯤ ꯕꯁꯟꯇꯤ ꯊꯣꯏꯅ ꯍꯥꯏꯅꯤꯡꯗꯦ꯫ ꯃꯇꯥꯁꯤꯡꯗ ꯃꯥꯁꯨ ꯈꯪꯏ, ꯁꯦꯜ ꯑꯁꯤꯒꯤ ꯃꯔꯝ ꯍꯥꯏꯔꯨꯕꯗ ꯃꯇꯥꯅ ꯃꯉꯣꯟꯗ ꯉꯥꯡꯂꯛꯀꯗꯕꯁꯤꯡ ꯑꯗꯨ꯫ ꯑꯗꯨꯕꯨ ꯍꯥꯏꯗꯕꯗꯤ ꯌꯥꯗꯕ ꯑꯣꯏꯕꯅ ꯑꯗꯨꯃꯛ ꯇꯞꯅ ꯍꯥꯏꯔꯛꯂꯝꯃꯤ꯫ "ꯇꯥ ꯃꯦꯔꯥꯅ ꯁꯦꯜ ꯈꯤꯇ ꯄꯤꯌꯨꯅ ꯍꯥꯏ꯫" ꯃꯇꯥꯒꯤ ꯋꯥꯗꯨꯗ ꯇꯣꯝꯕꯤ ꯁꯥꯎꯅ, "ꯑꯃꯨꯛ ꯍꯧꯔꯕ꯭ꯔꯥ ꯅꯪꯒꯤ ꯊꯥꯅꯤꯜ ꯌꯥꯎꯗꯕ ꯃꯦꯔꯥꯗꯣ?" "ꯏꯇꯥ, ꯌꯥꯗ ꯇꯧꯔꯤꯅꯤ꯫ ꯅꯨꯡꯁꯤꯕ ꯀꯧꯕꯅꯤꯅ ꯄꯤꯔꯣꯏꯒꯦꯁꯨ ꯍꯦꯛꯇ ꯉꯝꯗꯦ꯫ ꯑꯩꯁꯨ ꯒ꯭ꯌꯥꯟ ꯑꯝꯇ ꯇꯥꯗ꯭ꯔꯦ꯫" "ꯇꯥꯔꯣꯏ꯫ ꯅꯀꯣꯛꯇꯣ ꯊꯨꯒꯥꯏꯗ꯭ꯔꯤꯈꯩꯗꯤꯅꯦ ꯁꯨꯛꯇꯥ ꯍꯦꯛ ꯇꯥꯔꯣꯏ꯫ ꯅꯔꯜ ꯀꯌꯥꯝ ꯄꯥꯏꯗꯅꯅꯣ ꯅꯪꯅ ꯅꯨꯄꯥꯗ ꯁꯦꯜꯒ ꯊꯥꯗꯔꯤꯗꯨꯕꯣ?" "ꯑꯁ, ꯏꯇꯥ, ꯌꯥꯔꯦꯕ꯫ ꯁꯦꯜꯗꯣ ꯀꯣꯛ ꯄꯤꯔꯛꯑꯣ꯫ ꯃꯇꯨꯡ ꯑꯩꯁꯨ ꯄꯤꯔꯔꯣꯏꯕ꯫" ꯕꯁꯟꯇꯤꯅ ꯑꯗꯨꯛ ꯐꯖꯅ ꯍꯥꯏꯔꯕꯁꯤꯗꯗꯤ ꯇꯣꯝꯕꯤꯁꯨ ꯎꯄꯥꯏ ꯂꯩꯇ꯭ꯔꯗꯨꯅ ꯍꯥꯏꯔꯛꯏ, "ꯉꯥꯏꯍꯥꯛ ꯐꯝꯂꯝꯃꯨ, ꯑꯩ ꯁꯦꯜ ꯂꯧꯊꯣꯛꯈꯤꯒꯦ꯫" ꯑꯁꯤ ꯍꯥꯏꯗꯨꯅ ꯏꯃꯨꯡꯗ ꯆꯪꯈꯤꯔꯝꯃꯤ꯫ ꯑꯗꯨꯒ ꯃꯈꯨꯠꯇ ꯁꯦꯜ ꯈꯔ ꯄꯥꯏꯗꯨꯅ ꯑꯃꯨꯛ ꯊꯣꯛꯂꯛꯂꯝꯃꯤ꯫ ꯇꯣꯝꯕꯤ ꯁꯦꯜ ꯑꯗꯨ ꯃꯇꯥꯗ ꯄꯤꯗꯨꯅ, "ꯁꯤ, ꯁꯤ ꯂꯧꯔꯣ꯫ ꯌꯥꯝꯅꯗꯤ ꯂꯩꯇꯦ꯫ ꯑꯗꯨꯒꯅꯦ, ꯅꯪꯒꯤ ꯐꯅꯦꯛꯀꯁꯦ ꯄꯨꯖꯈꯣꯀꯣ꯫" ꯕꯁꯟꯇꯤ ꯍꯔꯥꯎꯅ ꯁꯦꯜꯗꯨꯕꯨ ꯂꯧꯁꯤꯜꯂꯤ, ꯑꯗꯨꯒ ꯅꯣꯛꯇꯨꯅ ꯍꯥꯏꯔꯛꯏ, "ꯌꯥꯔꯦ, ꯑꯗꯨꯝ ꯂꯧꯔꯣ꯫ ꯅꯪꯅ ꯂꯧꯗ꯭ꯔꯁꯨꯅꯦ, ꯍꯌꯦꯡ ꯑꯇꯣꯞꯄ ꯑꯃꯗ ꯑꯗꯨꯝ ꯆꯠꯈꯤꯗꯧ ꯂꯩꯔꯕꯅꯤ꯫" "ꯑꯦ, ꯃꯁꯤ ꯃꯇꯥꯝꯅꯤꯅꯦ ꯃꯁꯤꯗꯤ꯫ ꯌꯥꯔꯦꯁꯦ, ꯀꯣꯛ ꯂꯧꯔꯣ꯫ ꯑꯩ ꯆꯠꯂꯒꯦꯀꯣ ꯏꯇꯥ, ꯍꯣꯔꯦꯟ ꯑꯃꯨꯛ ꯊꯦꯡꯅꯔꯁꯤ꯫" ꯑꯁꯤ ꯍꯥꯏꯗꯨꯅ ꯑꯃꯨꯛ ꯍꯣꯕꯦ ꯍꯣꯕꯦ ꯆꯠꯈꯤꯔꯝꯃꯤ꯫ ꯃꯇꯥꯒꯤ ꯃꯇꯧ ꯑꯁꯤꯗ ꯇꯣꯝꯕꯤꯅ, "ꯃꯁꯤꯒꯤ ꯂꯥꯡꯕꯥꯏꯕꯤꯁꯤꯕꯨ ꯀꯃꯥꯏ ꯉꯥꯡꯅꯁꯤꯒꯦ?" ꯕꯁꯟꯇꯤ ꯃꯥꯅ ꯇꯣꯝꯕꯤꯗꯒꯤ ꯂꯧꯔꯛꯄ ꯁꯦꯜ ꯑꯗꯨ ꯃꯦꯔꯥꯒꯤ ꯃꯐꯝꯗ ꯄꯤꯔꯝꯂꯕꯗꯨꯒꯤ ꯃꯇꯨꯡ ꯃꯥꯁꯨ ꯃꯌꯨꯝꯗ ꯍꯜꯂꯛꯂꯝꯃꯤ꯫ ꯃꯥꯅ ꯃꯌꯨꯝꯗ ꯍꯜꯂꯛꯂꯤꯕꯗꯨ ꯎꯕꯗ ꯕꯤꯅꯥꯅ, "ꯅꯪꯕꯨ ꯀꯗꯥꯏꯗ ꯆꯠꯂꯨꯒꯦ? ꯁꯦ, ꯁꯦ, ꯆꯐꯨ ꯎꯌꯥꯟꯒꯁꯦ ꯑꯃꯨꯛꯇ ꯐꯦꯡꯗꯣꯛ꯫ ꯑꯁ, ꯀꯅꯥꯃꯨꯛ ꯂꯩꯇ꯭ꯔꯒꯦ? ꯏꯍꯦ, ꯃꯈꯥ ꯊꯪꯒꯤ ꯏꯄꯨ ꯃꯥꯏꯃꯨꯗꯣ ꯂꯩꯇ꯭ꯔꯦ ꯍꯥꯏꯗꯅ ꯃꯌꯥꯝ ꯀꯣꯏꯆꯦꯟ ꯆꯦꯟꯅꯔꯤꯁꯦ ꯈꯪꯗ꯭ꯔꯥ ꯅꯪꯕꯣ?" ꯕꯁꯟꯇꯤ ꯁꯥꯎꯅ, "ꯑꯩꯗꯤ ꯄꯦꯜꯂꯕꯅꯤ, ꯄꯦꯜꯂꯕꯅꯤ ꯍꯥꯏꯁꯤꯅꯦꯕ꯫ ꯍꯟꯗꯛꯇꯤ ꯑꯩ ꯉꯥ ꯆꯥꯔꯅꯤꯀꯣ, ꯉꯝꯃꯔꯣꯏ ꯑꯩ꯫ ꯆꯥꯃꯟꯗꯗꯅ ꯁꯤꯕ ꯇꯥꯔꯦꯕ꯫ ꯃꯁꯤꯗꯤ ꯑꯣꯏꯔꯣꯏ ꯄꯥꯔꯣꯏꯗꯕ ꯉꯥꯛꯇ ꯉꯥꯡꯉꯗꯅ꯫ ꯍꯦ, ꯑꯗꯨꯒꯤ ꯁꯔꯨꯛ ꯀꯣꯟꯗꯣ ꯁꯠ ꯁꯠ ꯐꯦꯡꯗꯣꯛꯎ ꯀꯣ꯫ ꯏꯃꯥꯅꯦ ꯋꯥꯏꯒꯗꯣ ꯇꯩꯕꯤꯔꯛꯂꯒꯦ꯫" ꯕꯁꯟꯇꯤ ꯎꯄꯥꯏ ꯂꯩꯇ ꯀꯣꯟ ꯑꯗꯨꯕꯨ ꯐꯦꯡꯂꯝꯃꯤ꯫ ꯃꯊꯪꯒꯤ ꯅꯨꯃꯤꯠꯅꯤ꯫ ꯕꯦꯅꯨ ꯃꯥꯡꯒꯣꯜ ꯑꯗꯨꯗ ꯐꯝꯗꯨꯅ ꯂꯩꯔꯤꯉꯩ ꯃꯥꯒꯤ ꯅꯥꯇꯣꯟ ꯁꯨꯃꯥꯡ ꯑꯗꯨꯗ ꯉꯥ ꯂꯧꯕꯒꯤ ꯃꯅꯝ ꯑꯃꯈꯛ ꯅꯝꯂꯛꯂꯝꯃꯤ꯫ ꯃꯅꯝ ꯑꯗꯨꯗ ꯕꯦꯅꯨꯗꯨ ꯃꯅꯥꯇꯣꯟꯒꯗꯨ ꯊꯥꯡꯒꯠꯇꯨꯅ ꯀꯔꯣꯝꯗꯒꯤꯅꯣ ꯍꯥꯏꯅ ꯁꯨꯖꯨꯠ ꯅꯝꯂꯝꯃꯤ꯫ ꯑꯁꯨꯃꯥꯏꯅ ꯃꯅꯝ ꯑꯗꯨꯒꯤ ꯃꯥꯏꯀꯩ ꯊꯤꯔꯛꯄꯗ ꯕꯦꯅꯨ ꯄꯥꯈꯠꯅ ꯆꯥꯛꯈꯨꯝꯂꯣꯝꯗ ꯈꯪꯆꯦꯟ ꯆꯦꯟꯁꯤꯟꯈꯤꯔꯝꯃꯤ꯫ ꯃꯥꯅ ꯆꯥꯛꯈꯨꯝ ꯑꯗꯨ ꯌꯧꯔꯛꯄꯗꯗꯤ ꯎꯔꯤ ꯃꯆꯥꯅꯨꯄꯤꯅ ꯐꯨꯡꯒꯥ ꯑꯗꯨꯗ ꯉꯥ ꯂꯧꯗꯨꯅ ꯂꯩꯔꯤꯕꯗꯨ꯫ ꯃꯗꯨ ꯎꯕꯗ ꯕꯦꯅꯨ ꯃꯊꯕꯥꯛ ꯑꯗꯨ ꯌꯩꯗꯨꯅ, "ꯍꯔꯦ, ꯍꯔꯦ, ꯑꯩ ꯑꯣꯜꯂꯛꯈꯤꯌꯦ꯫ ꯃꯁꯤ ꯇꯧꯍꯩꯇꯦꯅꯦ ꯅꯪꯕꯣ꯫ ꯑꯗꯨꯝꯅ ꯀꯅꯥꯅ ꯇꯧꯕ ꯍꯧꯅꯕꯒꯦ ꯃꯁꯤꯕꯣ?" ꯕꯁꯟꯇꯤ ꯃꯃꯥꯅ ꯑꯗꯨꯝꯅ ꯈꯣꯟꯖꯦꯜ ꯀꯜꯂꯞꯅ ꯍꯥꯏꯔꯛꯄꯗꯨꯗꯗꯤ ꯃꯥꯁꯨ ꯈꯪꯄ꯭ꯔꯦꯛ ꯍꯦꯛ ꯈꯪꯉꯤ꯫ ꯑꯗꯨꯕꯨ ꯊꯋꯥ ꯁꯥꯗꯅ ꯑꯗꯨꯃꯛ ꯍꯥꯏꯔꯛꯏ꯫ "ꯑꯁ, ꯏꯃꯥ, ꯌꯥꯝ ꯇꯥꯅꯤꯡꯗꯦ꯫ ꯅꯪꯅ ꯍꯦꯟꯅ ꯂꯩꯀꯥꯏ ꯇꯥꯔꯅꯤꯌꯦ꯫ ꯆꯥꯛꯅꯒ ꯂꯥꯝꯕꯅꯦ꯫ ꯆꯠꯂꯣ, ꯉꯥꯛꯇ ꯆꯥꯈꯤꯒꯦꯕ꯫" "ꯍꯩ, ꯁꯤꯔꯤꯁꯤ ꯅꯄꯨꯅꯤꯅꯦ ꯅꯪꯕꯣ꯫ ꯍꯌꯦꯡ ꯅꯆꯤꯟ ꯅꯌꯥꯒꯗꯣ ꯂꯣꯏꯅ ꯀꯦꯟꯗꯅ ꯅꯣꯔꯣꯛꯇ ꯇꯥꯕ ꯇꯥꯔꯦꯅꯦꯍꯦ꯫" "ꯑꯣ ꯏꯃꯥ, ꯑꯩꯅꯦ ꯅꯣꯔꯣꯛꯇ ꯑꯗꯨꯝ ꯇꯥꯖꯔꯁꯅꯨ, ꯑꯗꯨ ꯑꯗꯥ ꯈꯪꯗꯦ꯫ ꯑꯩꯗꯤ ꯆꯥꯔꯅꯤ ꯍꯥꯏꯁꯤꯅꯤ꯫" "ꯅꯪ ꯅꯊꯤꯕꯣꯡ ꯉꯥꯗꯣ ꯀꯌꯥꯝ ꯆꯥꯅꯤꯡꯉꯤ? ꯍꯥ? ꯅꯊꯤꯕꯣꯡ ꯉꯥꯗꯣ ꯀꯌꯥꯝ ꯆꯥꯅꯤꯡꯒꯦꯕ ꯅꯪ? ꯅꯪꯅ ꯇꯥꯟꯖꯥ ꯃꯦꯟꯖꯥ ꯑꯁꯨꯛ ꯌꯥꯝ ꯈꯪꯗ꯭ꯔꯤꯕꯁꯤꯕꯨ ꯀꯔꯤꯒꯤꯅꯣ ꯏꯃꯦ?" "ꯌꯥꯝ ꯇꯥꯅꯤꯡꯗꯦꯗ, ꯅꯣꯏꯒꯤ ꯍꯧꯅꯕꯤ ꯑꯗꯨ ꯑꯗꯥꯅ꯫ ꯈꯨꯜ ꯂꯥꯞꯅꯕ ꯃꯤꯁꯤꯡꯗꯤꯅꯦ ꯁꯥꯒꯩ ꯑꯣꯏꯔꯁꯨ ꯂꯣꯏꯅ ꯆꯥꯔꯝꯃꯗꯝꯅꯤ꯫ ꯑꯩꯒꯤ ꯙꯔꯃ, ꯑꯩꯒꯤ ꯂꯥꯏꯅꯤꯡ ꯍꯥꯏꯕꯁꯦ ꯀꯥꯜꯂꯒ ꯆꯠꯄ ꯌꯥꯕ ꯅꯠꯇꯦꯅꯦ꯫ ꯅꯪꯅ ꯉꯁꯤ ꯆꯥꯔꯤꯕ ꯅꯊꯤꯕꯣꯡ ꯉꯥꯗꯣ, ꯃꯗꯨꯅ ꯅꯪꯒꯤ ꯙꯔꯃꯅꯦ, ꯅꯪꯒꯤ ꯄꯥꯞꯅꯤꯅꯦ꯫" "ꯍꯦꯔꯥ ꯏꯃꯥ, ꯋꯥ ꯉꯥꯡꯕ ꯈꯨꯗꯤꯡꯒꯤ ꯅꯊꯤꯕꯣꯡ ꯅꯊꯤꯕꯣꯡ ꯁꯨꯝ ꯄꯜꯂꯤꯗꯨꯕꯨ ꯀꯩꯒꯤꯅꯣ?" "ꯄꯟꯗ꯭ꯔꯗꯤ ꯀꯩꯅꯣ? ꯅꯪꯒꯤ ꯅꯊꯤꯕꯣꯡꯗꯣ ꯑꯩꯅ ꯊꯥꯛꯂꯤꯕ꯫ ꯑꯗꯨꯅ ꯑꯩꯗꯤ ꯄꯟꯗꯧꯔꯤ ꯅꯊꯤꯕꯣꯡꯗꯣ, ꯈꯪꯕ꯭ꯔꯥ?" "ꯏꯃꯥ, ꯑꯗꯨꯃꯥꯏꯅꯗꯤ ꯍꯥꯏꯅꯨꯗ꯫ ꯍꯌꯦꯡ ꯌꯨꯝꯁꯤꯗꯒꯤ ꯈꯣꯡ ꯍꯦꯛ ꯊꯥꯡꯗꯣꯛꯈꯤꯕꯒ ꯑꯩꯒ ꯅꯌꯥ ꯅꯨꯄꯥꯒꯅ ꯏꯃꯥꯒꯤꯗꯃꯛꯇ ꯄꯤꯔꯛꯀꯗꯧꯕ ꯃꯌꯥꯝꯗꯣ ꯏꯃꯥꯁꯨ ꯈꯔ ꯈꯜꯂꯨꯗ꯫" ꯕꯤꯅꯥ ꯃꯆꯥꯒꯤ ꯋꯥꯗꯨꯗ ꯃꯆꯥꯒꯤ ꯃꯅꯥꯛ ꯑꯗꯨꯗ ꯈꯖꯤꯛ ꯆꯪꯁꯤꯟꯗꯨꯅ ꯍꯥꯏꯔꯛꯏ꯫ "ꯀꯔꯤ? ꯅꯪꯅ ꯄꯤꯔꯛꯇꯧꯔꯤꯕ? ꯑꯃꯨꯛꯇꯕꯨ ꯅꯣꯛꯀꯦꯗ ꯍꯩ, ꯕꯦꯝꯃ, ꯃꯩꯇꯥꯟ ꯃꯥꯟꯕꯤ꯫ ꯍꯧꯖꯤꯛꯇꯒꯤ ꯅꯪꯅ ꯅꯋꯥ ꯏꯔꯣꯏ ꯂꯨꯋꯥꯎꯕ ꯃꯥꯟꯕꯗꯨꯅ ꯂꯣꯟꯅ ꯂꯣꯟꯅ ꯄꯤꯕꯗꯅꯦ, ꯃꯉꯣꯟꯗꯅ ꯂꯣꯟꯅ ꯄꯤꯕꯗ ꯉꯥꯔꯤ ꯐꯥꯎꯕ ꯆꯥꯅꯤꯡꯉꯥꯏ ꯂꯩꯇ꯭ꯔꯕꯅꯦ, ꯈꯪꯉꯦꯗꯅ?" "ꯏꯔꯣꯏ ꯂꯨꯋꯥꯎꯕ ꯃꯥꯟꯕ ꯀꯥꯏꯅ ꯄꯥꯕꯅ ꯀꯌꯥꯝ ꯐꯖꯔꯗꯅ?" "ꯍꯩ, ꯐꯖꯕ ꯍꯥꯏꯕꯁꯦ ꯁꯛ ꯅꯠꯇꯦꯅꯦ, ꯊꯃꯣꯏ ꯐꯖꯕꯗꯨꯅꯦ꯫ ꯑꯁ, ꯌꯥꯔꯦꯁꯦ, ꯑꯩ ꯆꯥ ꯑꯝꯇ ꯆꯥꯎꯒꯦ, ꯑꯝꯇ ꯊꯣꯛꯈ꯭ꯔꯣ ꯆꯠ꯫ ꯅꯪꯅꯦ, ꯍꯥꯏꯕꯤꯗꯦ ꯍꯥꯏꯁꯤꯅꯤꯀꯣ꯫ ꯅꯪ ꯉꯥꯡꯅ ꯁꯛꯅꯕ ꯑꯃ ꯏꯌꯥ ꯌꯥꯗꯦꯅꯦ ꯃꯁꯦ꯫" ꯑꯁꯣꯝꯗ ꯑꯆꯤꯛꯄ ꯂꯝꯍꯥꯡ ꯑꯃꯗꯅꯤ ꯅꯨꯄꯥꯁꯤꯡ ꯑꯗꯨ ꯏꯀꯣꯏ ꯀꯣꯏꯕ ꯃꯈꯩ ꯌꯥꯌꯥ ꯅꯣꯛꯇꯨꯅ, ꯖ꯭ꯋꯥꯔ ꯑꯗꯨ ꯁꯥꯟꯅꯗꯨꯅ ꯅꯨꯡꯉꯥꯏꯅ ꯂꯩꯔꯝꯃꯤ꯫ ꯃꯔꯛ ꯑꯗꯨꯗ ꯃꯤꯔꯥꯁꯨ ꯃꯅꯥꯗꯨꯗ ꯂꯨꯄꯥ 10ꯒꯤ ꯆꯦ ꯆꯞꯄꯤ ꯑꯃ ꯊꯦꯠꯂꯤ꯫ ꯑꯗꯨꯒ ꯃꯆꯤꯟ ꯑꯗꯨꯗꯁꯨ ꯀꯔꯤꯒꯨꯝꯕ ꯑꯃꯕꯨ ꯁꯥꯏꯗꯨꯅ ꯂꯥꯡꯇꯛꯅꯕ ꯃꯤꯠꯌꯦꯡꯗ ꯌꯦꯜꯂꯛꯂꯤꯕ ꯖ꯭ꯋꯥꯔꯒꯤ ꯆꯦ ꯑꯗꯨꯕꯨ ꯃꯨꯟꯅ ꯌꯦꯡꯂꯤ꯫ ꯃꯇꯧ ꯑꯗꯨꯗ ꯅꯥꯀꯟꯗꯒꯤ ꯁꯦꯜ ꯈꯔ ꯈꯣꯛꯄ ꯅꯨꯄꯥ ꯑꯃꯅ, "ꯖ꯭ꯋꯥꯔ ꯆꯦꯗꯨ ꯀꯔꯤ ꯌꯥꯎꯒꯦ? ꯂꯤꯟꯒ ꯌꯥꯎꯖꯥꯠꯂꯣ?" ꯑꯁꯤ ꯍꯥꯏꯗꯨꯅ ꯃꯅꯥꯗꯒꯤ ꯂꯨꯄꯥ 10ꯒꯤ ꯆꯦ ꯆꯞꯄꯤ ꯑꯗꯨꯕꯨ ꯃꯈꯨꯠ ꯑꯗꯨꯅ ꯇꯥꯞ ꯂꯧꯈꯤꯔꯝꯃꯤ, ꯑꯗꯨꯒ ꯑꯃꯨꯛ ꯃꯈꯥ ꯇꯥꯔꯛꯏ꯫ "ꯁꯦꯜꯒꯁꯦ ꯅꯪꯒꯤ ꯃꯥꯟꯈꯤꯅꯤ꯫ ꯅꯗꯥꯎ ꯃꯇꯥꯗꯨꯒ ꯅꯠꯇꯦ, ꯅꯗꯥꯎꯗꯨ ꯌꯥꯗ꯭ꯔꯗꯤ ꯁꯥꯟꯅꯔꯨꯅꯨꯗꯅ꯫ ꯗꯥꯎꯕꯨ ꯀꯩꯅꯣ, ꯑꯩꯒꯤꯁꯨ ꯅꯣꯡꯃ ꯂꯩꯔꯝꯈꯤꯗꯣꯏꯅꯤ꯫ ꯆꯍꯤ ꯀꯨꯝꯂꯥꯡ ꯆꯨꯞꯄ ꯑꯃ ꯌꯥꯗ꯭ꯔꯕ ꯅꯗꯥꯎꯗꯣ ꯌꯥꯕ ꯉꯥꯏꯔꯤꯉꯩꯗꯅꯦ, ꯑꯃꯗꯨꯗꯤ ꯃꯌꯨꯝ ꯌꯣꯟꯕ ꯁꯣꯏꯔꯣꯏ꯫ ꯈꯔ ꯋꯥꯖꯁꯅꯨ ꯀꯩꯅꯣ, ꯌꯥꯝ ꯄꯥꯝꯖꯕꯅꯤ ꯑꯩꯗꯣ ꯃꯥꯅ꯫ ꯄꯥꯝꯕꯕꯨꯗꯤ ꯑꯔꯥꯏꯕꯅꯤ, ꯍꯌꯦꯡ ꯈꯪꯅꯔꯛꯇꯅꯅꯦ, ꯁꯦꯜꯁꯤꯡꯗꯣ ꯁꯤꯡꯉꯣ ꯍꯥꯏꯔꯗꯤ ꯅꯪ ꯗꯁꯥ ꯇꯥꯖꯅꯤꯀꯣ꯫" "ꯍꯥꯏꯔꯣꯏꯗ, ꯑꯗꯨꯒꯤꯗꯤ ꯍꯥꯏꯔꯣꯏꯕ, ꯌꯥꯝ ꯐꯕ ꯅꯨꯄꯤꯅꯤ꯫" ꯅꯨꯄꯥꯗꯣ ꯅꯣꯛꯇꯨꯅ, "ꯐꯔꯦꯅꯦ, ꯑꯩꯒꯤ ꯁꯦꯜꯗꯨꯅ ꯀꯔꯝ ꯀꯥꯟꯗ ꯄꯤꯒꯦ ꯍꯥꯏꯕꯅꯣ, ꯁꯦꯜ ꯄꯥꯏꯕ ꯃꯍꯟꯇ ꯏꯕꯨꯡꯉꯣ?" "ꯄꯤꯔꯗꯧꯅꯤꯕ, ꯍꯌꯦꯡ ꯍꯦꯛꯇ ꯂꯧꯔꯨꯒꯦꯁꯦ꯫ ꯑꯩꯗꯤ ꯅꯨꯄꯤꯗꯣ ꯑꯣꯟꯊꯣꯛꯅ ꯄꯥꯝꯃꯨꯈ꯭ꯔꯦꯗ꯫" ꯃꯤꯔꯥꯅ, "ꯌꯥꯔꯦ, ꯇꯥꯅꯤꯡꯗ꯭ꯔꯦ, ꯆꯦꯗꯣ ꯀꯣꯛ ꯌꯦꯡꯉꯨ꯫" ꯅꯨꯃꯤꯠ ꯆꯞ ꯌꯨꯡꯕ ꯃꯇꯝꯅꯤ꯫ ꯉꯁꯤꯁꯨ ꯑꯃꯨꯛ ꯃꯤꯔꯥꯅ ꯁꯦꯜ ꯄꯤꯌꯨ ꯍꯥꯏꯅ ꯂꯥꯛꯂꯕꯗ ꯕꯁꯟꯇꯤ ꯎꯄꯥꯏ ꯂꯩꯇ, "ꯑꯁ, ꯇꯥ ꯃꯤꯔꯥ, ꯅꯪꯒꯤ ꯁꯦꯜꯁꯤ ꯑꯣꯟꯊꯣꯛꯅ ꯆꯤꯟꯈ꯭ꯔꯕ ꯑꯣꯏꯔꯦꯀꯣ꯫ ꯊꯕꯛꯅ ꯃꯅꯥ ꯑꯝꯇꯁꯨ ꯁꯨꯕ ꯅꯠꯇꯦ꯫" "ꯑꯦ, ꯑꯄꯪꯕꯤ, ꯑꯩꯅ ꯊꯕꯛ ꯁꯨꯕ ꯆꯠꯂꯒ ꯍꯌꯦꯡ ꯅꯨꯄꯤ ꯃꯌꯥꯝꯅ ꯄꯥꯝꯃꯤꯅ ꯀꯣꯏꯇꯥꯟ ꯇꯥꯟꯅꯔꯗꯤ ꯅꯪ ꯀꯃꯥꯏꯅ ꯇꯧꯅꯤ?" "ꯅꯪꯅ ꯍꯦꯛ ꯉꯥꯡꯕꯁꯤꯃꯀꯣ꯫ ꯑꯗꯣ ꯁꯦꯜꯗꯣ ꯄꯨꯊꯣꯔꯛꯑꯣꯕ, ꯑꯩ ꯆꯠꯂꯒꯦ꯫" "ꯀꯗꯥꯏꯗꯒꯤ ꯁꯦꯜꯅꯣ? ꯁꯦꯜꯒ ꯑꯝꯇ ꯂꯩꯇꯦ꯫" "ꯂꯩꯇꯕ ꯌꯥꯔꯣꯏꯗ, ꯏꯃꯥꯟꯅꯕꯈꯩ ꯂꯣꯏꯅ ꯉꯥꯏꯔꯒ ꯂꯩꯅꯔꯝꯃꯤꯅꯤ꯫ ꯀꯩꯅꯣ, ꯅꯪꯒꯤ ꯑꯔꯩꯕ ꯌꯣꯟꯕ ꯌꯥꯕ ꯑꯝꯇ ꯄꯨꯊꯣꯔꯛꯑꯣ, ꯍꯌꯦꯡ ꯑꯩꯅ ꯀꯣꯟꯅ ꯑꯃꯨꯛ ꯂꯩꯕꯤꯒꯦ꯫" ꯅꯨꯡꯁꯤꯕ ꯃꯤꯅꯕꯨ ꯍꯥꯏꯔꯗꯤ ꯏꯄꯤꯗ ꯄꯤꯅꯤꯡꯉꯤ ꯍꯥꯏꯕꯗꯨꯅꯤ꯫ ꯕꯁꯟꯇꯤꯗꯨ ꯀꯩꯁꯨ ꯍꯥꯏꯔꯝꯗ ꯏꯃꯨꯡꯂꯣꯝꯗ ꯆꯪꯈꯤꯔꯝꯃꯤ꯫ ꯃꯤꯔꯥꯁꯨ ꯅꯣꯛꯇꯨꯅ ꯊꯣꯡꯒꯥꯜ ꯑꯗꯨꯗ ꯑꯗꯨꯃꯛ ꯉꯥꯏꯔꯤ꯫ ꯕꯁꯟꯇꯤ ꯃꯈꯨꯠꯇꯗꯤ ꯁꯦꯜ ꯁꯤꯀꯤ ꯑꯝꯇ ꯂꯩꯇꯕꯅꯤꯅ ꯎꯄꯥꯏ ꯂꯩꯇ ꯃꯃꯥꯒꯤ ꯑꯝꯕꯥꯔꯤ ꯎꯄꯨ ꯑꯗꯨ ꯍꯥꯡꯗꯨꯅ ꯃꯅꯨꯡ ꯑꯗꯨꯗ ꯌꯥꯎꯔꯤꯕ ꯐꯤꯒꯤ ꯐꯅꯦꯛ ꯑꯗꯨꯕꯨ ꯂꯣꯟꯅ ꯂꯧꯊꯣꯛꯇꯨꯅ ꯄꯨꯊꯣꯔꯛꯂꯝꯃꯤ꯫ ꯑꯗꯨꯒ ꯃꯤꯔꯥꯒꯤ ꯃꯐꯝꯗ ꯄꯤꯔꯝꯃꯤ꯫ ꯃꯤꯔꯥ ꯐꯤꯒꯦꯗꯨ ꯎꯕꯗ ꯍꯔꯥꯎꯅ, "ꯑꯦ, ꯁꯤꯗꯤ ꯃꯃꯜ ꯌꯥꯝ ꯇꯥꯡꯕꯗꯨ ꯅꯠꯇ꯭ꯔꯣ?" "ꯎꯝ, ꯃꯥꯅꯦ꯫ ꯑꯗꯣ ꯑꯩꯈꯣꯏ ꯃꯥ ꯎꯗ꯭ꯔꯤꯉꯩꯗ ꯄꯨꯔꯒ ꯆꯠꯍꯧꯔꯁꯨ꯫" ꯃꯆꯥꯅꯨꯄꯤꯅ ꯀꯣꯟꯊꯣꯡ ꯑꯗꯨꯗ ꯃꯤꯔꯥꯒ ꯎꯅꯗꯨꯅ ꯂꯩꯔꯤꯕꯗꯨ ꯌꯦꯅꯈꯥ ꯑꯗꯨꯗꯒꯤ ꯊꯣꯔꯛꯂꯤꯕꯤ ꯕꯤꯅꯥꯅꯁꯨ ꯎꯔꯝꯃꯤ꯫ ꯃꯤꯔꯥꯒꯤ ꯃꯈꯨꯠꯇ ꯄꯥꯏꯔꯤꯕ ꯐꯤ ꯃꯌꯨꯝ ꯑꯗꯨ ꯎꯕꯗ ꯕꯤꯅꯥ ꯃꯃꯤꯠ ꯃꯅꯥꯀꯥꯗꯨ ꯂꯥꯎꯊꯣꯛꯇꯨꯅ ꯍꯦꯛꯇ ꯂꯥꯎꯔꯛꯏ꯫ "ꯍꯦ! ꯉꯥꯏꯈꯣ ꯅꯣꯏ ꯑꯅꯤ! ꯍꯩ ꯃꯤꯔꯥ! ꯉꯥꯏꯈꯣ! ꯅꯪꯅ ꯄꯥꯏꯕꯗꯨ ꯀꯔꯤꯅꯣ? ꯍꯥ? ꯀꯔꯤꯅꯣ ꯍꯥꯏꯕꯅꯤ?" ꯑꯁꯤ ꯍꯥꯏꯗꯨꯅ ꯕꯤꯅꯥꯗꯨ ꯆꯦꯟꯊꯣꯔꯛꯂꯝꯃꯤ꯫ ꯃꯇꯧꯗꯨꯗ ꯕꯁꯟꯇꯤ ꯄꯥꯈꯠꯅ ꯃꯤꯔꯥꯗ ꯑꯣꯟꯁꯤꯟꯗꯨꯅ, "ꯑꯁ, ꯇꯥ ꯃꯤꯔꯥ, ꯆꯠꯂꯣ, ꯆꯠꯍꯧꯔꯣꯕ, ꯆꯠꯍꯧꯔꯣ ꯍꯥꯏꯕꯅꯤ꯫ ꯑꯩꯈꯣꯏ ꯃꯥꯁꯦ ꯁꯣꯅꯣ ꯆꯨꯕꯅꯦꯕ, ꯆꯠꯂꯣꯃꯤ ꯅꯪꯕꯣ!" ꯃꯤꯔꯥꯁꯨ ꯄꯥꯈꯠꯄꯣꯏ ꯀꯩꯕꯣꯏ ꯍꯟꯅ ꯐꯥꯎꯕ ꯌꯦꯡꯂꯝꯗ ꯐꯤ ꯃꯌꯨꯝ ꯑꯗꯨ ꯄꯥꯏꯗꯨꯅ ꯆꯦꯟꯈꯤꯔꯝꯃꯤ꯫ ꯕꯤꯅꯥꯗꯤ ꯍꯦꯟꯅ ꯁꯥꯎꯔꯗꯨꯅ, ꯀꯩꯅꯣ ꯃꯥꯅ ꯍꯧꯖꯤꯛ ꯄꯨꯈ꯭ꯔꯤꯗꯣ? ꯍꯥ? ꯀꯔꯤꯅꯣꯕ ꯄꯨꯈ꯭ꯔꯤꯕꯗꯣ? ꯁꯦꯡꯅ ꯍꯥꯏꯌꯨ꯫" ꯕꯁꯟꯇꯤ ꯇꯞꯅ, "ꯏꯃꯥꯒꯤ ꯐꯤꯒꯦ ꯐꯅꯦꯛꯇꯨꯅꯤ꯫ ꯍꯌꯦꯡ ꯑꯃꯨꯛ ꯃꯥꯅ ꯑꯃ ꯂꯩꯕꯤꯒꯦ ꯍꯥꯏ꯫" ꯕꯁꯟꯇꯤꯒꯤ ꯋꯥꯗꯨꯗ ꯕꯤꯅꯥꯗꯤ ꯂꯋꯥꯏꯒꯤ ꯁꯝ ꯑꯗꯨ ꯆꯞ ꯌꯨꯡꯏ꯫ ꯑꯗꯨꯒ ꯌꯥꯝ ꯁꯥꯎꯅ, "ꯏꯀꯥꯏ ꯈꯪꯗꯕ ꯍꯧꯗꯣꯡ ꯑꯁꯤꯗ ꯍꯟꯖꯤꯟ ꯍꯟꯖꯤꯟ ꯉꯥ ꯁꯤꯟꯅꯔꯤꯕꯁꯤꯕꯨ ꯅꯪꯕꯨ ꯑꯉꯥꯎꯕꯤ ꯑꯣꯜꯂꯕ꯭ꯔꯣ? ꯍꯥ? ꯃꯃꯥ ꯃꯄꯥ ꯄꯨ ꯄꯥꯡ ꯁꯨꯕꯁꯨ ꯅꯠꯇꯕ ꯑꯩꯅ ꯃꯁꯤꯒꯤ ꯅꯨꯄꯥꯁꯤꯗ ꯀꯣꯏꯅꯔꯅꯨꯁꯤ ꯌꯥꯗꯦꯅꯦ ꯅꯪ, ꯍꯥ?" "ꯏꯃꯥ, ꯑꯗꯨꯃꯥꯏꯅꯗꯤ ꯍꯥꯏꯅꯨꯗ꯫ ꯃꯤꯒꯤ ꯅꯨꯄꯥꯗꯕꯨ ꯍꯧꯗꯣꯡ ꯀꯥꯏꯅ ꯍꯦꯛꯇ ꯍꯥꯏꯅꯦ꯫" "ꯏꯁ! ꯀꯔꯤ? ꯅꯪ ꯃꯉꯥꯏꯔꯦꯅꯦ, ꯍꯥ? ꯅꯨꯃꯤꯠ ꯆꯞ ꯌꯨꯡ ꯃꯇꯝ ꯑꯁꯤꯗ ꯀꯅꯥꯅ ꯏꯃꯨꯡꯗꯒꯤ ꯄꯣꯠ ꯄꯤꯅꯩ, ꯍꯥ? ꯀꯅꯥꯅ ꯄꯤꯅꯒꯦ? ꯑꯄꯪꯕꯤ, ꯇꯥꯟꯖꯥ ꯃꯤꯟꯖꯥ ꯈꯪꯗꯕꯤ ꯅꯪꯕꯣ!" "ꯏꯃꯥ, ꯑꯩ ꯌꯥꯝ ꯇꯥꯅꯤꯡꯗ꯭ꯔꯦ꯫ ꯑꯩ ꯑꯝꯇ ꯇꯨꯝꯂꯨꯈꯤꯒꯦ꯫ ꯍꯌꯦꯡ ꯑꯩ ꯂꯨꯍꯣꯡꯕꯗꯅꯦ, ꯐꯤꯒꯦ ꯐꯅꯦꯛꯇꯣ ꯑꯩꯒꯤꯗꯤ ꯍꯥꯞꯄꯤꯔꯅꯨ꯫ ꯅꯌꯥ ꯅꯨꯄꯥꯅ ꯁꯤꯖꯤꯟꯅꯈ꯭ꯔꯕꯅꯤꯅ꯫" ꯀꯌꯥꯗꯅꯣ ꯌꯦꯡꯉꯨꯅꯦ, ꯃꯃꯥꯏꯁꯤ ꯏꯀꯥꯏꯕ ꯈꯪꯗꯦꯅꯦ ꯃꯁꯦ꯫ ꯑꯩ ꯂꯣꯏꯔꯦ, ꯑꯩ ꯂꯣꯏꯔꯦ ꯍꯥꯏꯔꯤꯕꯁꯤꯅꯤ꯫ ꯑꯣ, ꯏꯃꯥ, ꯏꯃꯥꯅ ꯂꯩꯇ ꯂꯩꯇ ꯍꯥꯞꯄꯤꯔꯛꯄ ꯐꯤꯒꯦ ꯐꯅꯦꯛꯇꯣ ꯅꯁꯨ ꯅꯨꯄꯤ ꯑꯣꯜꯂꯛꯈꯤ ꯑꯁꯤꯅ ꯃꯋꯥꯗ ꯄꯤꯊꯣꯛꯈ꯭ꯔꯦ, ꯑꯩꯗꯤ ꯃꯥꯡꯖꯔꯦꯗꯅ꯫ ꯑꯁꯤ ꯍꯥꯏꯗꯨꯅ ꯕꯤꯅꯥ ꯑꯗꯨ ꯋꯥ ꯀꯌꯥ ꯑꯃ ꯉꯥꯡꯗꯨꯅ ꯀꯞꯂꯤ꯫ ꯅꯣꯡꯃꯒꯤ ꯅꯨꯃꯤꯠꯅꯤ꯫ ꯕꯁꯟꯇꯤ ꯉꯥꯔꯤ ꯆꯦꯈꯥꯎ ꯑꯗꯨꯕꯨ ꯃꯤꯔꯥꯗ ꯄꯤꯗꯨꯅ ꯍꯥꯏꯔꯛꯏ, "ꯇꯥ ꯃꯤꯔꯥ, ꯅꯪꯗꯤ ꯅꯇꯣꯝꯇꯅꯤꯅ ꯈꯔ ꯈꯔ ꯂꯤꯛꯅ ꯂꯤꯛꯅ ꯆꯥꯎꯀꯣ꯫ ꯑꯍꯥꯎꯕ ꯉꯥꯔꯤꯅꯤ꯫" "ꯍꯣꯏꯗ, ꯑꯩꯅꯕꯨ ꯀꯌꯥꯝ ꯆꯥꯗꯣꯏꯅꯣ? ꯑꯗꯣ ꯃꯣꯔꯣꯛꯇꯤ ꯂꯩꯍꯧꯗ꯭ꯔꯣ? ꯂꯩꯔꯗꯤꯅꯦ, ꯃꯣꯔꯣꯛꯇꯨꯒ ꯈꯤꯇ ꯄꯤꯔꯛꯑꯣ꯫" ꯕꯁꯟꯇꯤ ꯅꯣꯛꯇꯨꯅ, "ꯍꯣꯏ ꯏꯕꯨꯡꯉꯣ, ꯑꯗꯨ ꯍꯥꯏꯔꯛꯀꯅꯤ ꯈꯪꯗꯅꯅꯦ, ꯈꯥꯎꯁꯤꯗ ꯄꯨꯂꯞ ꯍꯥꯞꯂꯒ ꯄꯨꯔꯛꯂꯕꯅꯤ꯫ ꯉꯥ ꯑꯌꯥꯏꯕꯁꯨ ꯌꯥꯎꯕꯅꯤ꯫ ꯍꯣꯔꯦꯟ ꯍꯥꯎꯅ ꯊꯣꯡꯂꯒ ꯆꯥꯔꯨꯔꯣ꯫" "ꯑꯁꯦꯡꯕꯒꯤꯔꯣ? ꯐꯔꯦꯗ, ꯍꯣꯔꯦꯟꯗꯤ ꯐꯖꯅ ꯆꯥꯊꯔꯒꯦ꯫" ꯑꯁꯨꯝꯅ ꯅꯣꯛ ꯅꯣꯛꯇꯨꯅ ꯑꯅꯤꯗꯨ ꯋꯥꯔꯤ ꯁꯥꯟꯅꯔꯤ꯫ ꯁꯣꯝꯗ ꯕꯤꯅꯥ ꯆꯥꯛꯈꯨꯝ ꯑꯗꯨꯗ ꯀꯣꯌꯣꯠ ꯑꯣꯠꯇꯨꯅ ꯃꯆꯤꯟ ꯑꯗꯨ ꯃꯨꯔꯨꯝ ꯃꯨꯔꯨꯝ ꯁꯣꯜꯂꯤ꯫ "ꯀꯔꯤꯅꯣꯗ? ꯉꯔꯥꯡꯗꯅꯤꯗ ꯑꯩꯅ ꯉꯥꯔꯤ ꯂꯩꯔꯒ ꯊꯅꯝꯕꯗꯣ꯫ ꯍꯩꯃꯥ, ꯉꯥ ꯑꯌꯥꯏꯕꯁꯤꯁꯨ ꯑꯃꯅꯤ ꯈꯛꯇ ꯂꯩꯔꯝꯃꯤꯅꯦ꯫ ꯍꯧꯗꯣꯡꯅꯒ ꯆꯥꯈ꯭ꯔꯕ ꯖꯥꯠꯂꯅꯦ? ꯍꯧꯗꯣꯡꯗꯤ ꯁꯨꯛꯆꯪꯕꯨ ꯆꯪꯗꯕꯅꯤꯗ꯫" ꯃꯇꯥꯡ ꯑꯗꯨꯗ ꯕꯁꯟꯇꯤꯗꯨ ꯃꯣꯟꯗꯥ ꯌꯥꯝ ꯅꯨꯡꯉꯥꯏꯅ ꯆꯥꯛꯈꯨꯝ ꯑꯗꯨ ꯆꯪꯂꯛꯂꯝꯃꯤ꯫ ꯑꯗꯨꯕꯨ ꯃꯃꯥꯅ ꯆꯥꯛꯈꯨꯝ ꯑꯗꯨꯗ ꯂꯩꯔꯝꯕꯗꯨ ꯎꯕꯗ ꯈꯖꯤꯛ ꯄꯥꯈꯠꯅ, "ꯏꯃꯥ, ꯆꯥꯛ ꯂꯣꯏꯔꯕꯣ ꯑꯩꯈꯣꯏꯒꯤ?" "ꯍꯥꯏ, ꯅꯪꯕꯨ ꯏꯃꯥꯅ ꯉꯔꯥꯡ ꯂꯩꯔꯛꯄ ꯉꯥꯔꯤꯗꯨꯕꯨ ꯎꯕ꯭ꯔꯣ? ꯉꯥ ꯑꯌꯥꯏꯕꯁꯨ ꯑꯝꯇ ꯂꯩꯔꯝꯗ꯭ꯔꯦꯅꯦ꯫" "ꯀꯥꯏꯗꯩꯅꯣꯗ? ꯑꯩꯗꯤ ꯎꯗꯦ꯫ ꯏꯃꯥꯅ ꯃꯐꯝ ꯆꯥꯅ ꯊꯝꯗꯕꯒꯤ ꯑꯣꯏꯔꯝꯅꯤ꯫" ꯕꯤꯅꯥ ꯋꯥꯈꯜ ꯑꯃ ꯉꯥꯏꯍꯥꯛ ꯈꯜꯂꯤ꯫ ꯉꯥꯏꯍꯥꯛꯀꯤ ꯃꯃꯥꯡꯗ ꯃꯥꯅ ꯈꯨꯖꯥꯝ ꯍꯩꯗꯣꯛꯄ ꯊꯣꯛꯂꯛꯄꯗ ꯃꯦꯔꯥꯅ ꯃꯈꯣꯏꯒꯤ ꯊꯣꯡꯒꯥꯜ ꯃꯄꯥꯗ ꯂꯦꯞꯇꯨꯅ ꯂꯩꯕꯗꯨ ꯍꯥꯏꯐꯦꯠ ꯎꯔꯛꯈꯤꯕꯅꯤ꯫ ꯕꯤꯅꯥ ꯍꯧꯖꯤꯛ ꯈꯛꯇꯗ ꯋꯥꯈꯜ ꯂꯥꯛꯂꯗꯨꯅ ꯃꯆꯥꯅꯨꯄꯤꯗ ꯐꯠ ꯌꯦꯡꯈꯠꯂꯛꯇꯨꯅ ꯍꯥꯏꯔꯛꯏ, "ꯉꯥꯔꯤꯒ ꯉꯥ ꯑꯌꯥꯏꯕꯒꯗꯨ ꯅꯪꯅ ꯅꯣꯏꯒꯤ ꯍꯥꯄꯨꯗꯨꯗ ꯄꯤꯊꯣꯛꯈ꯭ꯔꯕ꯭ꯔꯥ? ꯍꯩ, ꯅꯪꯅꯦ ꯁꯦꯡꯅ ꯈꯨꯝꯃꯨ꯫" ꯃꯃꯥꯅ ꯈꯪꯍꯪ ꯍꯪꯂꯛꯄꯗꯨꯗꯗꯤ ꯕꯁꯟꯇꯤ ꯈꯔ ꯄꯥꯈꯠꯅ ꯇꯞꯅ ꯍꯥꯏꯔꯛꯏ, "ꯌꯥꯝꯗꯤꯌꯦ, ꯈꯤꯇꯪ꯫" ꯋꯥꯗꯣ ꯍꯥꯏꯕ ꯂꯣꯏꯗ꯭ꯔꯤꯉꯩ ꯕꯤꯅꯥ ꯌꯥꯝ ꯁꯥꯎꯅ ꯃꯅꯥꯛ ꯑꯗꯨ ꯂꯩꯔꯝꯕ ꯁꯟꯊꯤ ꯆꯩ ꯑꯗꯨ ꯄꯥꯏꯗꯨꯅ ꯃꯆꯥꯅꯨꯄꯤꯕꯨ ꯐꯨꯕ ꯍꯧꯔꯛꯂꯝꯃꯤ꯫ "ꯑꯩꯅꯗꯤ ꯀꯌꯥꯗ ꯋꯥꯅ ꯏꯪꯈꯣꯜꯒꯤ ꯃꯅꯥ ꯃꯁꯤꯡꯁꯤꯡ ꯑꯁꯦ ꯊꯥꯗꯅ ꯌꯨꯝ ꯄꯨꯅꯕ ꯍꯣꯠꯅꯩ, ꯑꯗꯨꯒ ꯃꯥꯅ ꯀꯥꯟꯅꯗꯕꯗ ꯃꯥꯡꯍꯟꯕ ꯃꯅꯝ ꯑꯁꯦ ꯇꯠꯄ ꯃꯈꯩ ꯐꯨꯈꯤꯗꯦ ꯃꯁꯤ꯫ ꯑꯌꯣ ꯏꯃꯥ, ꯁꯟꯊꯤ ꯆꯩꯗꯨꯅ ꯀꯜꯂꯛꯀꯅꯣ꯫ ꯑꯁ, ꯀꯟꯒꯦ ꯍꯥꯏꯔꯁꯨ ꯑꯇꯣꯞꯄꯅ ꯀꯜꯂꯣ, ꯅꯝꯊꯤ ꯍꯥꯏꯕꯅꯤ ꯏꯃꯥ꯫ ꯑꯌꯣ ꯏꯃꯥ, ꯑꯁ, ꯏꯃꯥ!" "ꯀꯞꯄꯨ, ꯈꯔ ꯌꯥꯝꯅ ꯀꯞꯄꯨ꯫ ꯅꯋꯥꯗꯣ ꯀꯧꯔ ꯀꯞꯄꯣ꯫ ꯅꯉꯣꯟꯗ ꯉꯥꯔꯤ ꯄꯤꯔꯨꯕꯒꯤ ꯏꯃꯥꯅ ꯐꯨꯏꯅ ꯀꯧꯔꯒ ꯀꯞꯄꯨꯅꯦꯍꯦ!" ꯑꯁꯨꯝꯅ ꯅꯣꯡꯃ ꯅꯣꯡꯃꯒꯤ ꯃꯦꯔꯥꯅ ꯕꯁꯟꯇꯤꯒꯤ ꯃꯐꯝꯗꯒꯤ ꯁꯦꯜ ꯀꯌꯥ ꯑꯃ ꯂꯧꯔꯝꯃꯤ꯫ ꯕꯁꯟꯇꯤꯁꯨ ꯑꯁꯨꯝ ꯑꯁꯨꯝ ꯃꯤꯒꯤ ꯁꯦꯜꯅ ꯈ꯭ꯋꯥꯡ ꯀꯣꯏꯕ ꯍꯥꯏꯕꯗꯨ ꯑꯣꯏꯔꯛꯂꯝꯃꯤ꯫ ꯄꯥꯛꯄꯤꯅ, "ꯕꯁꯟꯇꯤ, ꯅꯪ ꯑꯩꯒꯤ ꯁꯦꯜꯗꯣ ꯀꯔꯝ ꯀꯥꯟꯗ ꯄꯤꯒꯦ ꯍꯥꯏꯕꯅꯣ? ꯉꯁꯤꯗꯤꯅꯦ ꯑꯁꯦꯡꯕ ꯍꯥꯏꯔꯝꯃꯨ꯫" ꯕꯁꯟꯇꯤ ꯎꯄꯥꯏ ꯂꯩꯇ꯭ꯔꯕꯤ ꯑꯃꯒꯨꯝ ꯇꯞꯅ ꯍꯥꯏꯔꯛꯏ, "ꯏꯅꯝꯃ, ꯑꯩ ꯑꯊꯨꯕ ꯃꯇꯝꯗ ꯄꯤꯅꯅꯕ ꯇꯧꯔꯒꯦ꯫" "ꯅꯪꯅ ꯑꯩꯉꯣꯟꯗ ꯊꯥꯔꯛꯏ ꯃꯇꯝꯁꯦ ꯀꯌꯥꯝ ꯌꯥꯝꯃꯒꯦ? ꯊꯕꯛ ꯑꯃ ꯇꯧꯗꯅ ꯁꯦꯜ ꯄꯥꯏꯅꯤ ꯍꯥꯏꯕꯁꯨ ꯅꯠꯇꯕ꯫ ꯑꯩꯅ ꯅꯪꯉꯣꯟꯗ ꯁꯦꯜ ꯄꯤꯔꯨꯕꯁꯦ ꯑꯩꯅ ꯑꯣꯏꯅ ꯂꯥꯜꯂꯕꯅꯤ꯫" ꯇꯣꯅꯨ ꯇꯞꯅ, "ꯏꯅꯝꯃ, ꯀꯩꯁꯨ ꯈꯟꯒꯅꯨ꯫ ꯏꯅꯝꯃꯒꯤꯗꯣ ꯁꯣꯏꯗꯅꯕ ꯑꯩ ꯑꯗꯨꯝ ꯄꯤꯍꯜꯂꯛꯀꯦ꯫" ꯄꯥꯛꯄꯤ ꯇꯣꯅꯨꯗ ꯑꯣꯟꯁꯤꯟꯗꯨꯅ, "ꯇꯣꯅꯨ, ꯏꯅꯝꯃꯅ ꯅꯪ ꯊꯥꯖꯕꯒꯤ ꯄꯤꯈꯤꯕꯅꯤꯀꯣ ꯁꯦꯜꯗꯣ꯫ ꯑꯗꯨꯅꯅꯦ, ꯅꯪꯅꯁꯨ ꯁꯣꯏꯗꯅꯕ ꯈꯔ ꯊꯨꯅ ꯄꯤꯔꯛꯎ꯫" "ꯍꯣꯏ, ꯏꯅꯝꯃ꯫" ꯄꯥꯛꯄꯤ ꯑꯗꯨ ꯇꯣꯅꯨꯅ ꯐꯖꯅ ꯍꯥꯏꯔꯕꯗ ꯋꯥ ꯃꯈꯥ ꯇꯥꯔꯝꯗ ꯑꯗꯨꯃꯛ ꯆꯠꯈꯤꯔꯝꯃꯤ꯫ ꯑꯁꯨꯝꯅ ꯃꯤ ꯃꯊꯪ ꯃꯊꯪ ꯁꯦꯜ ꯊꯧꯖꯤꯜꯂꯛꯄꯁꯤꯗ ꯕꯁꯟꯇꯤꯗꯤ ꯏꯀꯥꯏꯕꯅ ꯂꯣꯏꯔꯝꯃꯤ꯫ ꯑꯃꯨꯛꯁꯨ ꯃꯃꯥꯅ ꯈꯪꯈꯤꯒꯗ꯭ꯔꯥ ꯍꯥꯏꯗꯨꯅ ꯄꯥꯈꯠꯆꯩ꯫ ꯅꯣꯡꯃꯒꯤ ꯅꯨꯃꯤꯠꯅꯤ, ꯕꯁꯟꯇꯤ ꯁꯨꯃꯥꯡ ꯑꯗꯨꯗ ꯐꯝꯗꯨꯅ ꯂꯩꯔꯤꯉꯩ ꯂꯩꯀꯥꯏꯒꯤ ꯃꯅꯝꯃ ꯊꯥꯖꯗꯨ ꯂꯥꯛꯇꯨꯅ, "ꯕꯁꯟꯇꯤ, ꯅꯪꯕꯨ ꯁꯦꯜꯗꯨꯕꯨ ꯂꯩꯔꯕ꯭ꯔꯣ? ꯅꯈꯣꯏ ꯇꯥ ꯇꯣꯝꯕꯗꯣ ꯊꯕꯛ ꯆꯠꯀꯅꯤ ꯍꯥꯏꯍꯧꯏꯅꯦ꯫" ꯊꯥꯖꯒꯤ ꯋꯥꯗꯨꯗ ꯅꯥꯀꯟꯗ ꯂꯩꯔꯤꯕꯤ ꯕꯤꯅꯥꯅ ꯉꯛꯅ, "ꯕꯦꯝꯃ, ꯊꯥꯖ, ꯀꯔꯤꯒꯤ ꯁꯦꯜꯅꯣꯅꯦ?" ꯕꯁꯟꯇꯤ ꯄꯥꯈꯠꯅ ꯊꯥꯖꯅ ꯄꯥꯎꯈꯨꯝ ꯄꯤꯔꯛꯇ꯭ꯔꯤꯉꯩꯗ ꯋꯥꯗꯨ ꯐꯠ ꯑꯣꯛꯇꯨꯅ ꯈꯨꯝꯂꯛꯏ, "ꯏꯅꯝꯃ, ꯁꯦꯜꯗꯤ ꯏꯇꯥ ꯇꯣꯝꯕꯅ ꯂꯧꯕꯅꯤ, ꯑꯩ ꯍꯣꯔꯦꯟꯗꯣ ꯃꯉꯣꯟꯗꯒꯤ ꯂꯧꯔꯒ ꯄꯤꯔꯛꯑꯒꯦ꯫" ꯊꯥꯖ ꯉꯛꯅ, "ꯍꯥ? ꯀꯩꯅꯣ, ꯁꯦꯜꯗꯤ ꯅꯪꯅ ꯂꯧꯈꯤꯕꯗꯥꯏꯅꯦ?" "ꯏꯇꯥꯅ ꯍꯥꯏꯕꯗꯨꯒꯤ ꯑꯩꯅ ꯂꯧꯕꯤꯕꯅꯤ꯫ ꯑꯗꯨ ꯏꯅꯝꯃ, ꯇꯥ ꯇꯣꯝꯕ ꯊꯕꯛ ꯆꯠꯀꯅꯤ ꯍꯥꯏꯕꯗꯣ ꯊꯦꯡꯂꯅꯤ꯫ ꯑꯩ ꯍꯣꯔꯦꯟ ꯑꯗꯨꯝ ꯂꯧꯔꯒ ꯄꯤꯔꯛꯑꯒꯦ꯫" ꯕꯁꯟꯇꯤꯒꯤ ꯋꯥꯗꯨꯗ ꯊꯥꯖꯗꯨ ꯈꯟꯖꯥꯟꯅꯔꯒ ꯆꯠꯈꯤꯔꯝꯃꯤ꯫ ꯕꯤꯅꯥ ꯈꯔ ꯆꯤꯡꯅꯅ, "ꯕꯦꯝꯃ, ꯉꯥꯏꯈꯣ꯫ ꯅꯍꯥꯟꯁꯨ ꯑꯋꯥꯡꯒꯤ ꯏꯅꯦ ꯄꯤꯁꯛꯅ ꯅꯆꯥꯅꯨꯄꯤꯗꯣ ꯁꯦꯜ ꯈꯔ ꯄꯤꯊꯣꯛꯍꯜꯂꯛꯎ ꯍꯥꯏꯗꯅ ꯑꯩꯉꯣꯟꯗ ꯍꯥꯏꯔꯛꯏꯅꯦ꯫ ꯅꯠꯇꯦ, ꯅꯪꯕꯨ ꯁꯦꯜꯒ ꯂꯧꯔꯨꯕ꯭ꯔꯣ?" "ꯀꯥꯏꯗꯩꯅꯣ ꯏꯃꯥ? ꯃꯗꯨꯒꯤ ꯍꯅꯨꯕꯤꯗꯣ ꯁꯣꯅꯣ ꯌꯥꯝ ꯆꯨꯕꯅꯤ꯫ ꯃꯥꯅ ꯇꯧꯁꯤꯟꯅꯦ ꯑꯣꯏꯔꯝꯅꯤ꯫" "ꯍꯥꯏꯕꯤꯗꯦ ꯍꯥꯏꯅꯨꯍꯦ ꯅꯪ꯫ ꯑꯩꯅ ꯆꯤꯡꯅꯔꯛꯂꯤꯕꯁꯦ ꯌꯥꯝ ꯀꯨꯏꯔꯕꯅꯤ꯫ ꯈꯨ ꯁꯦꯠꯂꯨ ꯍꯥꯏꯔꯤꯁꯤꯅꯤꯀꯣ꯫" ꯑꯁꯤ ꯍꯥꯏꯗꯨꯅ ꯕꯤꯅꯥ ꯑꯗꯨ ꯏꯃꯨꯡꯂꯣꯝꯗ ꯆꯪꯈꯤꯔꯝꯃꯤ꯫ ꯕꯁꯟꯇꯤ ꯐꯝꯂꯝꯕꯗꯨ ꯐꯨꯛ ꯍꯧꯒꯠꯇꯨꯅ ꯉꯁꯤꯗꯤ ꯃꯦꯔꯥꯒ ꯆꯞ ꯆꯥꯕ ꯋꯥꯔꯤ ꯑꯃ ꯁꯥꯟꯅꯔꯒꯦ ꯈꯟ ꯃꯦꯔꯥꯒꯤ ꯃꯌꯨꯝ ꯇꯝꯅ ꯂꯥꯛꯂꯝꯃꯤ꯫ ꯑꯗꯨꯕꯨ ꯌꯨꯝ ꯑꯗꯨ ꯊꯣꯡ ꯂꯣꯟꯗꯨꯅ ꯂꯩꯔꯝꯃꯤ꯫ ꯌꯨꯝꯊꯪꯅꯕꯁꯤꯡꯗ ꯍꯪꯂꯕꯁꯨ ꯅꯤꯡꯊꯤꯅ ꯄꯥꯎꯈꯨꯝ ꯄꯤꯔꯛꯂꯝꯗꯦ꯫ ꯃꯇꯧ ꯑꯁꯤꯗ ꯕꯁꯟꯇꯤꯁꯨ ꯏꯀꯥꯏꯔꯗꯨꯅ ꯃꯥꯅ ꯑꯣꯏꯅ ꯃꯦꯔꯥꯕꯨ ꯀꯣꯏꯊꯤ ꯊꯤꯔꯝꯃꯤ꯫ ꯎꯆꯤꯟ ꯅꯥꯆꯤꯟꯅ ꯄꯨꯈ꯭ꯔꯤ ꯑꯆꯧꯕ ꯃꯄꯥꯜ ꯑꯗꯨꯗ ꯃꯦꯔꯥ ꯃꯌꯥꯒꯗꯨ ꯍꯤꯒꯠꯄ ꯃꯈꯩ ꯖ꯭ꯋꯥꯔ ꯁꯥꯟꯅꯗꯨꯅ ꯂꯩꯔꯤꯕꯗꯨ ꯎꯕꯗ ꯕꯁꯟꯇꯤ ꯌꯥꯝ ꯁꯥꯎꯅ ꯃꯦꯔꯥꯒꯤ ꯃꯅꯥꯛꯇ ꯆꯪꯁꯤꯜꯂꯤ꯫ ꯑꯗꯨꯒ ꯃꯦꯔꯥꯒꯤ ꯃꯅꯥꯗꯨꯕꯨ ꯂꯩꯗꯨꯅ ꯖ꯭ꯋꯥꯔ ꯁꯥꯟꯅꯐꯝ ꯑꯗꯨꯗꯒꯤ ꯄꯨꯊꯣꯔꯛꯂꯝꯃꯤ꯫ ꯃꯦꯔꯥꯅ, "ꯑꯌꯣ, ꯑꯁ, ꯑꯌꯣ, ꯕꯁꯟꯇꯤ, ꯀꯩꯅꯣ ꯅꯪ ꯇꯧꯔꯤꯁꯤꯕꯣ? ꯅꯥꯏ ꯍꯥꯏꯕꯅꯦ, ꯊꯥꯗꯣꯛꯎꯁꯤ꯫" ꯕꯁꯟꯇꯤ ꯃꯦꯔꯥꯒꯤ ꯉꯁꯤ ꯎꯔꯤ ꯃꯇꯧ ꯑꯁꯤꯗ ꯇꯁꯦꯡꯅ ꯊꯃꯣꯏ ꯁꯣꯛꯄ ꯍꯥꯏꯕꯗꯨ ꯑꯣꯏꯈ꯭ꯔꯦ꯫ ꯑꯗꯨꯅ ꯀꯞꯇꯨꯅ ꯍꯥꯏꯔꯛꯏ, "ꯑꯩꯅꯗꯤ ꯅꯪꯅ ꯂꯧꯔꯤꯕ ꯁꯦꯜ ꯃꯌꯥꯝꯗꯣ ꯍꯌꯦꯡ ꯑꯩꯈꯣꯏꯅꯤ ꯈꯖꯤꯛ ꯀꯥꯟꯅꯅꯕ ꯑꯣꯏꯔꯨꯕꯩ ꯈꯟꯗꯅ ꯑꯁꯥ ꯑꯃꯗ ꯍꯔꯥꯎꯅ ꯂꯩꯖꯔꯨꯕꯅꯤ꯫ ꯑꯗꯨꯕꯨ ꯉꯁꯤ ꯅꯪꯅ ꯇꯧꯔꯝꯂꯤꯕꯁꯤꯗꯤ ꯇꯁꯦꯡꯅ ꯑꯩ ꯌꯥꯝ ꯅꯨꯡꯉꯥꯏꯇꯦ꯫" ꯃꯦꯔꯥꯁꯨ ꯕꯁꯟꯇꯤꯅ ꯀꯞꯂꯛꯄꯁꯤꯗ ꯅꯨꯡꯉꯥꯏꯇ ꯇꯞꯅ ꯍꯥꯏꯖꯔꯛꯏ, "ꯕꯁꯟꯇꯤ, ꯑꯩ ꯇꯁꯦꯡꯅ ꯂꯥꯜꯂꯦ꯫ ꯑꯩ ꯈꯔ ꯅꯨꯡꯉꯥꯏꯊꯣꯛꯂꯨꯔ ꯃꯥꯜꯂꯦ꯫ ꯅꯪ ꯑꯩꯕꯨ ꯑꯝꯇ ꯉꯥꯛꯄꯤꯌꯨ꯫ ꯇꯁꯦꯡꯅ ꯑꯩ ꯂꯥꯜꯂꯦ꯫" "ꯂꯥꯜꯂꯦ ꯍꯥꯏꯔꯒ ꯍꯦꯛꯇ ꯀꯣꯛꯄ ꯌꯥꯔꯗ꯭ꯔꯣ? ꯑꯩꯅ ꯁꯣꯝꯗ ꯃꯤꯒꯤ ꯁꯦꯟꯗꯣꯟꯅ ꯈ꯭ꯋꯥꯡ ꯈꯣꯏꯔꯦ꯫ ꯅꯪꯅ ꯈꯤꯇꯁꯨ ꯈꯪꯕꯤꯗꯕ꯫ ꯍꯧꯖꯤꯛꯄꯨ ꯑꯩꯕꯨ ꯀꯗꯥꯏꯗꯒꯤ ꯁꯦꯜꯅ ꯁꯤꯡꯗꯣꯏꯅꯣ?" ꯃꯦꯔꯥ ꯃꯀꯣꯛ ꯑꯗꯨ ꯍꯣꯠꯇꯨꯅ, "ꯑꯩꯗꯤ ꯅꯪꯉꯣꯟꯗ ꯃꯤꯉꯣꯟꯗꯒꯤ ꯁꯦꯜ ꯄꯨꯔꯒ ꯄꯤꯔꯛꯑꯣꯗꯤ ꯍꯥꯏꯈꯤꯗꯦꯗꯅ꯫" ꯕꯁꯟꯇꯤ ꯃꯊ꯭ꯋꯥꯏ ꯑꯗꯨ ꯄ꯭ꯔꯣꯛ ꯄ꯭ꯔꯣꯛ ꯆꯥꯛꯇꯨꯅ, "ꯅꯪꯅ ꯍꯥꯏꯗ꯭ꯔꯁꯨꯅꯦ, ꯅꯨꯡꯁꯤꯕ ꯀꯧꯕꯅꯤꯅ ꯑꯩꯁꯨ ꯄꯤꯅꯤꯡꯕꯒꯤ ꯁꯦꯜꯗꯣ ꯂꯩꯇ꯭ꯔꯁꯨ ꯃꯤꯉꯣꯟꯗꯒꯤ ꯄꯨꯔꯒ ꯄꯤꯔꯤꯕ, ꯈꯪꯉꯕ? ꯃꯤꯉꯣꯟꯗꯒꯤ ꯄꯨꯔꯒ ꯄꯤꯔꯤꯕ꯫ ꯍꯣꯏꯁꯦ, ꯌꯥꯔꯦꯁꯦ, ꯑꯩ ꯃꯇꯨꯡ ꯇꯧꯔꯔꯣꯏꯕ꯫ ꯁꯦꯜꯗꯨꯕꯨ ꯀꯌꯥꯝ ꯄꯨꯁꯤꯜꯂꯨꯔꯒꯦ?" ꯕꯁꯟꯇꯤ ꯃꯃꯤꯠ ꯑꯗꯨ ꯐꯩꯅ ꯌꯦꯡꯗꯨꯅ, "ꯈꯔ ꯌꯥꯝꯃꯤ꯫ ꯍꯧꯖꯤꯛꯄꯨ ꯀꯃꯥꯏꯅ ꯇꯧꯗꯣꯏꯅꯣ? ꯃꯤꯅꯗꯤ ꯃꯤꯔꯣꯟꯅ ꯈꯥꯡꯉꯝꯗ꯭ꯔꯦ ꯍꯥꯏꯕ꯫" ꯃꯦꯔꯥ ꯇꯁꯦꯡꯅ ꯉꯁꯤꯗꯤ ꯋꯥꯈꯜ ꯑꯗꯨ ꯈꯟꯐꯝ ꯈꯪꯗ꯭ꯔꯦ꯫ ꯅꯨꯄꯤꯗꯒꯤ ꯃꯔꯜ ꯂꯧꯔꯒ ꯅꯨꯡꯉꯥꯏꯅ ꯄꯨꯟꯁꯤ ꯆꯨꯞꯅ ꯆꯥꯒꯅꯤ ꯈꯜꯂꯨꯕ ꯃꯥꯒꯤ ꯋꯥꯈꯜ ꯑꯁꯤ ꯇꯁꯦꯡꯅ ꯁꯣꯏꯔꯦ ꯍꯥꯏꯕꯗꯨ ꯉꯁꯤ ꯈꯛꯇ ꯈꯪꯖꯔꯛꯄꯒꯨꯝ ꯇꯧꯏ꯫ ꯑꯗꯨꯒ ꯑꯃꯔꯣꯝꯗ ꯕꯁꯟꯇꯤꯅ ꯃꯥꯒꯤꯗꯃꯛ ꯃꯥꯕꯨ ꯊꯥꯖꯕꯒꯤ ꯇꯧꯕꯤꯔꯝꯂꯤꯕꯁꯤꯡ ꯑꯁꯤꯒꯤꯁꯨ ꯕꯁꯟꯇꯤꯁꯨ ꯍꯦꯟꯅ ꯅꯨꯡꯁꯤꯕ ꯐꯥꯎꯔꯛꯂꯝꯃꯤ꯫ ꯑꯗꯨꯅ ꯇꯞꯅ ꯍꯥꯏꯔꯛꯏ, "ꯕꯁꯟꯇꯤ, ꯑꯩ ꯍꯌꯦꯡꯗꯒꯤꯗꯤ ꯊꯕꯛ ꯁꯨꯕ ꯆꯠꯂꯒꯦ꯫ ꯏꯁꯥꯅ ꯏꯁꯥꯒꯤ ꯃꯇꯝꯁꯦ ꯌꯥꯝ ꯃꯥꯡꯍꯟꯖꯔꯨꯔꯦ꯫ ꯄꯥꯕꯒ ꯏꯃꯥꯒꯅ ꯑꯩꯕꯨ ꯊꯥꯗꯣꯛꯇꯨꯅ ꯆꯠꯈꯤꯕ ꯃꯇꯝ ꯑꯗꯨꯗꯒꯤ ꯑꯩꯕꯨ ꯊꯥꯖꯕꯤꯕ, ꯅꯨꯡꯁꯤꯕꯤꯕ ꯃꯤꯁꯛ ꯑꯃꯠꯇ ꯂꯩꯇ꯭ꯔꯦ ꯍꯥꯏꯅ ꯈꯜꯂꯨꯕꯅꯤ꯫ ꯑꯗꯨꯕꯨ ꯉꯁꯤꯗꯤ ꯅꯪꯒꯤꯗꯃꯛ ꯈꯜꯂꯒ ꯑꯩ ꯁꯦꯜ ꯇꯥꯜꯂꯒꯦ꯫ ꯍꯧꯈꯤꯕ ꯃꯇꯝ ꯑꯗꯨꯒꯤꯗꯃꯛ ꯅꯪ ꯑꯩꯕꯨ ꯉꯥꯛꯄꯤꯌꯨꯀꯣ꯫" ꯃꯦꯔꯥꯒꯤ ꯊꯥꯖꯅ ꯍꯥꯏꯔꯛꯂꯤ ꯋꯥ ꯑꯗꯨꯗ ꯕꯁꯟꯇꯤꯗꯨ ꯉꯥꯏꯍꯥꯛ ꯃꯦꯔꯥꯕꯨ ꯌꯦꯡꯖꯩ, ꯑꯗꯨꯒ ꯑꯃꯨꯛ ꯃꯣꯃꯣꯟ ꯅꯣꯛꯇꯨꯅ, "ꯅꯪꯅ ꯑꯗꯨꯝꯅꯕꯨ ꯋꯥꯈꯜ ꯇꯥꯔꯕꯗꯤ ꯀꯔꯤꯒꯤ ꯑꯩꯅ ꯑꯁꯨꯛ ꯋꯥꯖꯒꯅꯤ? ꯇꯥ ꯃꯦꯔꯥ, ꯅꯪ ꯁꯦꯜ ꯇꯥꯟꯗꯕ ꯌꯥꯗꯕꯅꯤ꯫ ꯃꯇꯝ ꯈꯨꯗꯤꯡꯃꯛꯇ ꯅꯪꯒꯤꯗꯃꯛꯇ ꯑꯩ ꯂꯩ꯫" ꯅꯨꯃꯤꯠ ꯑꯁꯤꯗꯒꯤ ꯃꯦꯔꯥ ꯖ꯭ꯋꯥꯔ ꯁꯥꯟꯅꯕꯒꯤ ꯃꯍꯨꯠ ꯊꯕꯛ ꯏꯪꯈꯥꯡ ꯁꯨꯗꯨꯅ ꯁꯦꯜ ꯇꯥꯟꯕ ꯍꯧꯔꯛꯂꯝꯃꯤ꯫ ꯑꯗꯨꯒ ꯃꯤꯒꯤ ꯁꯦꯜꯁꯤꯡꯁꯨ ꯂꯣꯏꯅ ꯁꯤꯡꯗꯣꯛꯂꯝꯃꯤ꯫ ꯕꯁꯟꯇꯤꯁꯨ ꯃꯦꯔꯥꯒꯤ ꯑꯍꯣꯡꯕ ꯃꯇꯧ ꯑꯁꯤꯗ ꯌꯥꯝꯅ ꯍꯔꯥꯎꯖꯔꯝꯃꯤ꯫ ꯕꯤꯅꯥꯁꯨ ꯃꯦꯔꯥꯕꯨ ꯄꯨ ꯄꯥꯡ ꯁꯨꯗꯦ ꯍꯥꯏꯅ ꯈꯜꯂꯝꯕꯗꯨ ꯃꯦꯔꯥꯒꯤ ꯁꯨꯕ ꯅꯣꯝꯕ ꯀꯟꯖꯕ ꯃꯇꯧ ꯑꯁꯤꯗ ꯃꯥꯁꯨ ꯍꯔꯥꯎꯖꯔꯝꯃꯤ꯫ ꯑꯁꯨꯝꯅ ꯃꯇꯝ ꯈꯔꯒꯤ ꯃꯇꯨꯡꯗꯗꯤ ꯃꯦꯔꯥꯒ ꯕꯁꯟꯇꯤꯒꯁꯨ ꯕꯤꯅꯥꯅ ꯂꯨꯍꯣꯡꯕꯤꯗꯨꯅ ꯃꯈꯣꯏ ꯑꯅꯤꯗꯨ ꯅꯨꯡꯉꯥꯏꯅ ꯄꯥꯟꯈꯤꯔꯝꯃꯤ꯫